ꯃꯌꯥꯝꯕꯨ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯅꯤ꯫ ꯑꯩ ꯄ꯭ꯔꯦꯝ ꯄꯦꯕꯝ, ꯃꯅꯨꯡ ꯍꯨꯠꯅꯒꯤ ꯊꯧꯔꯝꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯔꯨꯑꯣꯏꯅ ꯉꯁꯤ ꯑꯩꯈꯣꯏꯅ ꯊꯝꯖꯔꯤꯕ ꯇꯣꯄꯤꯛ ꯑꯁꯤ ꯍꯧꯖꯤꯛ ꯀꯥꯡꯂꯨꯞ ꯑꯅꯤꯒꯤ ꯑꯣꯏꯕ ꯏꯔꯥꯡ ꯑꯁꯤ ꯆꯍꯤ ꯑꯃ ꯃꯄꯨꯡ ꯐꯥꯒꯗꯕ ꯁꯨꯞꯅꯇꯒꯤ ꯅꯨꯃꯤꯠ 5ꯅꯤ ꯈꯛꯇ ꯉꯥꯏꯔꯕ ꯑꯗꯨꯒꯨꯝꯕ ꯀꯥꯡꯂꯨꯞ ꯑꯅꯤꯒꯤ ꯌꯥꯝ ꯑꯆꯧꯕ ꯀꯣꯟꯐ꯭ꯂꯤꯛ ꯑꯃꯈꯛ ꯑꯣꯏꯔꯤ꯫ ꯑꯗꯨꯕꯨ ꯑꯣꯏꯔꯤꯕ ꯐꯤꯕꯝꯁꯤ ꯍꯧꯖꯤꯛ ꯆꯍꯤ ꯑꯃ ꯐꯥꯔꯛꯂꯕ ꯐꯥꯎꯕꯗ ꯍꯧꯖꯤꯛ ꯃꯅꯤꯄꯨꯔ ꯒꯚꯔꯟꯃꯦꯟꯠ ꯑꯃꯗꯤ ꯑꯩꯈꯣꯏꯒꯤ ꯁꯦꯟꯇ꯭ꯔꯦꯜ ꯒꯚꯔꯟꯃꯦꯟꯠꯀꯤ ꯂꯩꯉꯥꯛꯀꯤ ꯃꯈꯥꯗ ꯂꯩꯔꯤꯕ ꯑꯗꯨꯒꯨꯝꯕ ꯑꯩꯈꯣꯏꯒꯤ ꯑꯣꯏꯔꯤꯕ ꯏꯔꯥꯡꯁꯤ ꯍꯧꯖꯤꯛ ꯐꯥꯎꯕ ꯂꯣꯏꯁꯤꯟꯗꯦ ꯍꯥꯏꯕꯒꯤ ꯃꯁꯤ ꯄ꯭ꯔꯖꯥ ꯇꯣꯉꯥꯟ ꯇꯣꯉꯥꯟꯕ ꯁꯦꯛꯁꯟ ꯀꯌꯥ ꯑꯃꯈꯛꯅ ꯐꯣꯡꯗꯣꯛꯑꯒ ꯂꯥꯛꯄꯅꯤ꯫ ꯑꯗꯨꯃꯛꯄꯨ ꯑꯩꯈꯣꯏꯒꯤ ꯃꯅꯤꯄꯨꯔ ꯒꯚꯔꯟꯃꯦꯟꯠꯅ ꯑꯃꯗꯤ ꯏꯟꯗꯤꯌꯥ ꯒꯚꯔꯟꯃꯦꯟꯠꯅ ꯍꯧꯖꯤꯛ ꯂꯩꯔꯤꯕ ꯏꯔꯥꯡꯁꯤ ꯃꯇꯝ ꯆꯥꯅ ꯏꯟꯇꯔꯚꯤꯟ ꯇꯧꯍꯧꯕꯒꯤ ꯏꯔꯥꯡꯁꯤ ꯀꯟꯇ꯭ꯔꯣꯜ ꯇꯧꯕ ꯉꯝꯕꯅꯤ ꯀꯥꯏ ꯍꯥꯏꯕꯒꯤ ꯋꯥꯐꯝꯅꯆꯤꯡꯕ ꯐꯣꯡꯗꯣꯛꯈꯤꯕ ꯂꯩꯔꯦ꯫ ꯇꯧꯕꯇꯕꯨ ꯍꯧꯖꯤꯛ ꯑꯣꯏꯔꯤꯕ ꯏꯔꯥꯡꯁꯤꯗꯤ ꯁ꯭ꯇꯤꯜ ꯃꯁꯤ ꯆꯠꯊꯔꯤ ꯍꯥꯏꯕꯗꯨꯅꯤ꯫ ꯃꯁꯤ ꯌꯥꯝꯅ ꯐꯣꯡ ꯐꯣꯡ ꯁꯥꯕ ꯏꯔꯥꯡ ꯈꯔ ꯑꯣꯏꯅ ꯅꯤꯡꯁꯤꯡꯉꯕꯗ ꯉꯁꯤꯃꯨꯛꯁꯨ ꯀꯧꯇ꯭ꯔꯨꯛꯇ ꯅꯣꯡꯃꯩ ꯀꯥꯞꯁꯤꯜꯂꯛꯑꯦ ꯍꯥꯏꯕꯒꯤ ꯋꯥꯐꯝꯅꯤ꯫ ꯕꯦꯊꯦꯜ ꯚꯤꯂꯦꯖꯇꯒꯤ ꯃꯁꯤ ꯌꯥꯝ ꯅꯛꯅꯅ ꯂꯩꯕ ꯃꯩꯇꯩ ꯈꯨꯜ ꯑꯃꯗꯤ ꯆꯤꯡꯒꯤ ꯑꯩꯈꯣꯏꯒꯤ ꯀꯨꯀꯤ ꯇꯥꯕ ꯈꯨꯜꯁꯤꯡꯒ ꯊꯪꯅꯔꯒ ꯂꯩꯕ ꯑꯗꯨꯒꯨꯝꯕ ꯃꯐꯝꯅꯤ꯫ ꯑꯗꯨꯒ ꯉꯔꯥꯡꯃꯨꯛ ꯅꯔꯥꯟꯁꯦꯅꯥ ꯑꯩꯈꯣꯏ ꯕꯤꯁꯅꯨꯄꯨꯔ ꯗꯤꯁꯇ꯭ꯔꯤꯛꯀꯤ ꯃꯐꯝꯗ CRPFꯀꯤ ꯀꯦꯝꯞꯇ ꯑꯦꯇꯦꯛ ꯇꯧꯔꯛꯇꯅ ꯃꯤꯑꯣꯏ ꯑꯅꯤ ꯁꯤꯈ꯭ꯔꯦ, CRPFꯀꯤ ꯄꯔꯁꯅꯦꯜ ꯑꯅꯤ ꯑꯃ ꯁꯣꯛꯈ꯭ꯔꯦ꯫ ꯑꯗꯨꯅ ꯄꯨꯟꯅ CRPFꯀꯤ ꯃꯤꯑꯣꯏ ꯃꯔꯤꯅꯤ ꯃꯁꯤꯗ ꯚꯤꯛꯇꯤꯝ ꯑꯣꯏꯔꯤꯕꯁꯤ꯫ ꯑꯗꯨꯒ ꯁꯤꯒꯤ ꯃꯃꯥꯡꯗꯁꯨ ꯃꯁꯤ ꯏꯀꯨꯏ ꯀꯨꯏꯗꯅ ꯏꯂꯦꯛꯁꯟꯒ ꯌꯥꯝꯅ ꯑꯩꯈꯣꯏꯒꯤ ꯃꯅꯨꯡ ꯍꯥꯏꯕ ꯇꯥꯔꯦ, ꯏꯂꯦꯛꯁꯟꯒꯤ ꯌꯥꯝꯅ ꯅꯛꯅꯕ ꯃꯐꯝꯗ ꯃꯁꯤ ꯇꯃꯦꯡꯂꯣꯡꯒꯤ ꯃꯁꯤꯒꯤ ꯀꯨꯀꯤ ꯇꯥꯕ ꯈꯨꯜ ꯀꯩꯃꯥꯏ ꯚꯤꯂꯦꯖꯇ ꯅꯣꯡꯃꯩ ꯀꯥꯞꯁꯤꯜꯂꯛꯄꯗꯒꯤ ꯇ꯭ꯔꯛꯀꯤ ꯑꯩꯈꯣꯏꯒꯤ ꯇꯦꯡꯀꯔ ꯃꯌꯥꯝꯈꯛ ꯑꯁꯣꯛ ꯑꯄꯟ, ꯃꯁꯤ ꯑꯇꯦꯛ ꯑꯀꯥꯏ ꯃꯌꯥꯝꯈꯛ ꯌꯥꯎꯗꯅ ꯃꯤꯑꯣꯏꯁꯤꯡꯕꯨ ꯁꯣꯛꯇꯅ ꯂꯩꯈ꯭ꯔꯦ꯫ ꯑꯗꯨꯒ ꯃꯅꯨꯡꯗ ꯃꯔꯛꯇ ꯀꯨꯀꯤꯁꯤꯡꯅ ꯇꯧꯔꯛꯄ ꯑꯦꯇꯦꯛꯁꯤꯡꯁꯤ ꯑꯁꯨꯛꯀꯤ ꯃꯇꯤꯛ ꯌꯥꯝ ꯀꯟꯅ ꯍꯧꯖꯤꯛ ꯁ꯭ꯇꯤꯜ ꯆꯠꯊꯔꯤ꯫ ꯃꯌꯥꯝꯅ ꯍꯥꯏꯅꯕ ꯑꯃꯈꯛꯁꯨ ꯆꯨꯝꯃꯤ, ꯍꯧꯖꯤꯛꯁꯦ ꯏꯂꯦꯛꯁꯟ ꯃꯅꯨꯡꯗ ꯂꯥꯟ ꯇꯧꯔꯣꯏ, ꯏꯂꯦꯛꯁꯟ ꯂꯣꯏꯔꯕ ꯃꯇꯨꯡꯗ ꯂꯥꯟ ꯇꯧꯒꯅꯤ ꯍꯥꯏꯕꯒꯤ ꯋꯥꯐꯝꯅꯆꯤꯡꯕ ꯐꯣꯡꯗꯣꯛꯈꯤꯕ ꯂꯩꯔꯦ꯫ ꯑꯗꯨꯒ ꯍꯧꯖꯤꯛ ꯑꯣꯏꯔꯤꯕ CRPFꯀꯤ ꯃꯤꯁꯤ ꯃꯤꯅꯥ ꯃꯤꯑꯣꯏ ꯑꯅꯤ ꯁꯤꯕ, ꯑꯗꯨꯒ ꯑꯅꯤ ꯑꯃꯅ ꯁꯣꯛꯄ, ꯁꯤꯒꯤ ꯃꯇꯨꯡꯗ ꯑꯃꯨꯛ ꯑꯩꯈꯣꯏꯒꯤ ꯃꯅꯤꯄꯨꯔꯒꯤ ꯌꯨꯅꯤꯐꯥꯏꯗ ꯀꯃꯥꯟꯒꯤ ꯆꯤꯌꯔꯃꯦꯟ, ꯍꯧꯖꯤꯛ ꯍꯧꯖꯤꯛ ꯁꯦꯀ꯭ꯌꯨꯔꯤꯇꯤ ꯑꯦꯗꯚꯥꯏꯖꯔꯁꯨ ꯑꯣꯏꯔꯤꯕ ꯁ꯭ꯔꯤ ꯀꯨꯜꯗꯤꯞ ꯁꯤꯡ, ꯀꯨꯜꯗꯤꯞ ꯁꯤꯡꯅ ꯐꯣꯡꯗꯣꯛꯈꯤꯕ ꯋꯥꯐꯝꯁꯦ, ꯍꯧꯖꯤꯛ CRPF ꯀꯦꯝꯞꯇ ꯑꯦꯇꯦꯛ ꯇꯧꯕꯗ ꯆꯦꯟꯅꯕ ꯃꯤꯑꯣꯏ ꯑꯃꯠꯇ ꯁ꯭ꯄꯦꯌꯔ ꯇꯧꯔꯣꯏ ꯍꯥꯏꯕꯅꯤ꯫ ꯑꯗꯨꯕꯨ ꯃꯔꯛꯁꯤꯗ ꯃꯥꯅ ꯍꯥꯏꯕꯗ ꯌꯥꯝꯅ ꯑꯔꯨꯕ ꯋꯥꯐꯝ ꯈꯛꯁꯨ ꯍꯥꯏꯔꯤ꯫ ꯃꯥꯅ ꯌꯥꯝꯅ ꯍꯤꯗꯟ ꯑꯣꯏꯕ ꯋꯥꯐꯝ ꯈꯛ ꯊꯝꯃꯦ꯫ ꯍꯥꯏꯔꯤꯕ ꯋꯥꯐꯝꯁꯤ ꯃꯥꯅ ꯃꯔꯨ ꯑꯣꯏꯅ ꯊꯝꯕꯁꯤ, "Which kind of group is active in that area?" ꯍꯥꯏꯕ ꯄꯣꯏꯟ ꯑꯃꯈꯛ ꯊꯝꯃꯦ ꯃꯥꯅ꯫ ꯑꯗꯨꯅ ꯍꯥꯏꯔꯤꯕ ꯃꯐꯝꯁꯤ ꯃꯩꯇꯩꯅ ꯍꯦꯟꯅ ꯅꯝꯅ ꯇꯥꯕ ꯑꯗꯨꯝꯕ ꯖꯒꯥ ꯑꯃꯈꯛ ꯑꯣꯏꯔꯤ꯫ ꯑꯗꯨꯕꯨ ꯂꯩꯔꯤꯕ ꯃꯐꯝꯁꯤꯗ ꯃꯥꯒꯤ ꯑꯣꯏꯕ ꯌꯥꯝ ꯍꯤꯗꯟ ꯑꯣꯏꯕ ꯑꯗꯨꯝꯕ ꯀꯣꯗ ꯑꯃꯈꯛꯁꯨ ꯌꯥꯎꯔꯤ꯫ ꯃꯁꯤꯅ ꯐꯣꯡꯗꯣꯛꯏꯕꯁꯤꯅ ꯀꯔꯤꯅꯣ ꯍꯥꯏꯕ ꯋꯥꯐꯝꯁꯤꯅꯤ꯫ ꯑꯗꯨꯒ ꯃꯅꯤꯄꯨꯔꯗ ꯄꯤꯁ ꯀꯃꯤꯇꯤ ꯂꯩꯈ꯭ꯔꯦ, ꯀꯨꯜꯗꯤꯞ ꯁꯤꯡ ꯑꯃꯅꯤ ꯑꯩꯈꯣꯏꯒꯤ ꯃꯅꯤꯄꯨꯔꯒꯤ ꯒꯚꯔꯅꯔꯅ ꯃꯁꯤ ꯒꯚꯔꯟ ꯇꯧꯕ, ꯆꯂꯥꯏꯕ ꯑꯗꯨꯝꯕ ꯄꯤꯁ ꯀꯃꯤꯇꯤꯅꯤ꯫ ꯄꯤꯁ ꯀꯃꯤꯇꯤ ꯀꯗꯥꯏ ꯆꯠꯈ꯭ꯔꯒꯦ ꯍꯥꯏꯕ ꯋꯥꯐꯝꯅꯆꯤꯡꯕꯁꯤ꯫ ꯑꯗꯨꯅ ꯃꯔꯨꯑꯣꯏꯅ ꯉꯁꯤ ꯑꯩꯈꯣꯏꯅ ꯊꯝꯖꯔꯤꯕ ꯇꯣꯄꯤꯛꯁꯤ "Attackers will pay heavy price"꯫ ꯑꯗꯨꯅ ꯃꯔꯨꯑꯣꯏꯅ ꯉꯁꯤ ꯈꯟꯅꯒꯗꯕ ꯑꯩꯈꯣꯏꯒꯤ ꯇꯣꯄꯤꯛꯁꯤꯒꯤꯗꯃꯛꯇ ꯉꯁꯤ ꯂꯦꯡꯁꯤꯟꯕꯤꯔꯤꯕ ꯉꯁꯤꯒꯤ ꯑꯩꯈꯣꯏꯒꯤ ꯒꯦꯁꯁꯤꯡ, ꯁꯣ I would, ꯑꯩ ꯃꯁꯤꯒꯤ ꯄ꯭ꯔꯤꯚꯤꯂꯦꯖ ꯑꯝꯇ ꯂꯧꯖꯒꯦ, ꯃꯁꯤꯒꯤ ꯑꯩꯈꯣꯏ ꯏꯟꯇ꯭ꯔꯣꯗ꯭ꯌꯨꯁ ꯇꯧꯕꯒꯤ꯫ ꯑꯩꯒꯤ ꯍꯦꯛ ꯊꯪꯅꯅ ꯂꯦꯡꯁꯤꯟꯕꯤꯔꯤꯕ ꯑꯩꯈꯣꯏꯒꯤ ꯑꯣꯖꯥ ꯄ꯭ꯔꯗꯤꯞ ꯐꯅꯧꯖꯝ, Editor, Imphal Review, Arts and Politics꯫ ꯑꯣꯖꯥ ꯄ꯭ꯔꯗꯤꯞ, a very good evening, ꯇꯔꯥꯝꯅ ꯑꯣꯛꯆꯔꯤ꯫ ꯑꯗꯨꯒ ꯃꯌꯥꯏ ꯏꯊꯪ ꯊꯪꯅ ꯂꯦꯡꯁꯤꯟꯕꯤꯔꯤꯕ ꯑꯣꯖꯥ ꯆꯤꯡꯂꯦꯟ ꯃꯩꯁꯅꯥꯝꯅꯤ, ꯃꯅꯤꯄꯨꯔ ꯌꯨꯅꯤꯚꯔꯁꯤꯇꯤꯒꯤ ꯏꯀꯣꯅꯣꯃꯤꯛꯁ ꯗꯤꯄꯥꯔꯠꯃꯦꯟꯠꯀꯤ ꯄ꯭ꯔꯣꯐꯦꯁꯔ ꯑꯃ ꯑꯣꯏꯅ ꯊꯧ ꯄꯨꯕꯤꯔꯤꯕ ꯑꯣꯖꯥ ꯆꯤꯡꯂꯦꯟꯕꯨꯁꯨ ꯇꯔꯥꯝꯅ ꯑꯣꯛꯆꯒꯦ꯫ And last but not least, ꯃꯇꯥꯏ ꯏꯊꯪ ꯊꯪꯅ ꯂꯦꯡꯁꯤꯟꯕꯤꯔꯤꯕ ꯑꯣꯖꯥ ꯖꯤꯇꯦꯟꯗ꯭ꯔ ꯅꯤꯉꯣꯝꯕ, ꯍꯥꯟꯅꯒꯤ ꯑꯩꯈꯣꯏꯒꯤ ꯀꯣꯑꯣꯔꯗꯤꯅꯦꯇꯔ ꯀꯣꯀꯣꯃꯤꯒꯤ ꯑꯣꯏꯅ ꯊꯧ ꯄꯨꯕꯤꯔꯝꯕꯅꯤ, ꯍꯧꯖꯤꯛ ꯍꯧꯖꯤꯛꯅ CCSꯀꯤ ꯄ꯭ꯔꯦꯁꯤꯗꯦꯟꯠ ꯑꯣꯏꯅꯁꯨ ꯊꯧ ꯄꯨꯕꯤꯔꯤ꯫ ꯑꯣꯖꯥ ꯖꯤꯇꯦꯟꯗ꯭ꯔꯕꯨꯁꯨ ꯇꯔꯥꯝꯅ ꯑꯣꯛꯆꯒꯦ꯫ ꯑꯗꯨꯅ ꯃꯔꯨꯑꯣꯏꯅ ꯉꯁꯤꯒꯤ ꯂꯩꯔꯤꯕ ꯇꯣꯄꯤꯛꯁꯤ ꯈꯟꯅꯅꯕꯒꯤꯗꯃꯛꯇ ꯉꯁꯤ ꯂꯦꯡꯁꯤꯟꯕꯤꯔꯤꯕ panelist, I welcome all the panelist once again. Thank you so much. ꯉꯔꯥꯡ, ꯉꯁꯤꯗꯤ ꯅꯠꯇ꯭ꯔꯦ, ꯉꯔꯥꯡꯒꯤ ꯅꯣꯡꯉꯥꯜꯂꯝꯗꯥꯏꯒꯤꯗ ꯊꯣꯛꯈꯤꯕ ꯊꯧꯗꯣꯛ ꯑꯃꯅꯤ꯫ ꯁꯤꯒꯤ ꯊꯧꯗꯣꯛꯁꯤ ꯁꯦꯀꯦꯟ, ꯑꯩꯈꯣꯏ IRBꯒꯤ ꯀꯦꯝꯄꯁ ꯃꯅꯨꯡꯗ ꯂꯩꯕ CRPF ꯂꯩꯕꯅꯤ ꯍꯥꯏꯇꯥꯔꯦ꯫ ꯑꯗꯨ ꯑꯩꯅ ꯂꯧꯖꯕ ꯏꯟꯐꯣꯔꯃꯦꯁꯟꯗ ꯀꯃꯥꯏꯅ ꯇꯧꯕꯅꯣ ꯍꯥꯏꯕ ꯀꯥꯟꯗ, ꯃꯁꯤ ꯅꯨꯡꯗꯥꯡꯒꯤꯗ ꯊꯧꯗꯣꯛꯇꯨ ꯊꯣꯛꯈ꯭ꯔꯦ꯫ ꯑꯗꯣ ꯃꯁꯤ ꯀꯨꯞꯅ ꯀꯅꯥꯅ ꯇꯧꯕꯅꯣ ꯍꯥꯏꯕꯁꯤ ꯈꯪꯅꯅꯕꯒꯤꯗꯃꯛꯇ ꯇꯣꯉꯥꯟ ꯇꯣꯉꯥꯟꯕ ꯃꯈꯜ ꯃꯥꯏꯀꯩꯗꯒꯤ ꯏꯟꯐꯣꯔꯃꯦꯁꯟ ꯂꯧꯕ ꯃꯇꯝꯗ, ꯑꯗꯨꯒ ꯉꯔꯥꯡꯃꯛꯇꯁꯨ ꯑꯩꯈꯣꯏꯒꯤ ꯅ꯭ꯌꯨꯁ 9ꯗ ꯑꯩꯈꯣꯏꯒꯤ ꯀꯩꯅꯣꯅ ꯉꯥꯡꯕꯗ ꯍꯥꯏꯇꯥꯔꯦ, ꯑꯩꯈꯣꯏꯒꯤ ꯀꯨꯜꯗꯤꯞꯅ ꯉꯥꯡꯀꯥꯟꯗ ꯀꯅꯥꯅꯣ, ꯀꯅꯥꯒ ꯃꯔꯤ ꯂꯩꯅꯒꯦ ꯍꯥꯏꯕ ꯃꯇꯝꯗ ꯃꯥꯅ ꯈꯨꯝꯈꯤꯗꯦ꯫ ꯃꯥꯅ ꯈꯨꯝꯈꯤꯗꯦ꯫ ꯑꯗꯨꯒꯤ ꯃꯍꯨꯠꯇ ꯁꯤꯒꯤ ꯑꯦꯔꯤꯌꯥꯗ ꯊꯧꯗꯣꯛ ꯊꯣꯛꯏꯕꯁꯤꯒꯤ ꯑꯦꯔꯤꯌꯥꯁꯤꯒꯤ ꯃꯅꯥꯛꯇ ꯀꯅꯥꯅ ꯗꯣꯃꯤꯅꯦꯟ ꯇꯧꯔꯒ ꯂꯩꯒꯦ ꯍꯥꯏꯕꯗꯣ ꯃꯥ ꯋꯥꯍꯩꯗꯣ ꯑꯗꯨ ꯁꯤꯖꯤꯟꯅꯈꯤ꯫ ꯑꯩꯈꯣꯏꯒꯤ ꯂꯩꯔꯤꯕ ꯃꯅꯤꯄꯨꯔꯒꯤ ꯀꯩꯅꯣ ꯃꯌꯥꯝꯁꯤꯡꯗ ꯅꯦꯁꯅꯦꯜꯒꯤ ꯑꯃꯗꯤ ꯑꯩꯈꯣꯏꯒꯤ ꯂꯣꯀꯦꯜꯒꯤ ꯑꯩꯈꯣꯏꯒꯤ ꯅ꯭ꯌꯨꯁ ꯖꯔꯅꯦꯂꯤꯁ ꯃꯌꯥꯝꯅ, ꯔꯤꯄꯣꯔꯇꯔ ꯃꯌꯥꯝꯅ ꯃꯗꯨ ꯍꯟ ꯇꯧꯋꯦ ꯍꯥꯏꯇꯥꯔꯦ ꯃꯉꯣꯟꯗ꯫ ꯑꯗꯨ ꯃꯥꯅ ꯑꯗꯨ ꯐꯣꯡꯗꯣꯛꯈꯤꯗꯦ꯫ ꯏꯟꯚꯦꯁꯇꯤꯒꯦꯁꯟ ꯇꯧꯔꯤ ꯍꯥꯏꯕ ꯋꯥꯍꯪ ꯈꯨꯝꯃꯤ꯫ Then ꯑꯃꯅ ꯃꯥꯅ ꯍꯥꯏꯔꯛꯄꯁꯤ ꯍꯧꯖꯤꯛꯀꯤ ꯉꯁꯤꯒꯤ ꯇꯣꯄꯤꯛꯁꯤꯒ ꯃꯔꯤ ꯂꯩꯅꯅ ꯃꯁꯤꯗ ꯆꯦꯟꯅꯕ ꯈꯨꯗꯤꯡꯃꯛꯁꯤ ꯑꯩꯈꯣꯏ ꯂꯦꯝꯅ ꯊꯥꯔꯣꯏ ꯍꯥꯏꯕꯅꯤ꯫ ꯑꯗꯨꯒ ꯑꯩꯈꯣꯏꯗꯤ, ꯃꯥꯅ ꯍꯥꯏꯕꯗꯤ, ꯑꯩꯈꯣꯏꯗꯤ ꯃꯔꯨꯑꯣꯏꯅ CRPF ꯂꯩꯔꯤꯕ ꯃꯌꯥꯝꯁꯤꯒꯤ ꯅ꯭ꯌꯨꯇ꯭ꯔꯦꯜ ꯕꯣꯗꯤ ꯑꯃꯅꯤ, ꯂꯩꯔꯤꯕ ꯅꯥꯀꯟ ꯑꯅꯤꯒꯤ ꯀꯩꯅꯣꯁꯤꯗ ꯑꯃꯁꯨ ꯑꯃꯁꯨ ꯄ꯭ꯔꯣꯇꯦꯛ ꯇꯧꯅꯕ ꯂꯩꯕꯅꯤ ꯍꯥꯏꯅ ꯐꯣꯡꯗꯣꯛꯈꯤ꯫ ꯑꯗꯨꯗ ꯃꯥꯅ ꯍꯥꯏꯕ ꯋꯥꯁꯤꯗ ꯑꯩꯈꯣꯏꯅ ꯑꯣꯏꯕ ꯌꯥꯕꯁꯤ ꯍꯥꯏꯔꯤꯕ ꯑꯦꯔꯤꯌꯥꯗꯨꯗ ꯀꯅꯥꯅ ꯗꯣꯃꯤꯅꯦꯠ ꯇꯧꯒꯦ ꯍꯥꯏꯕꯗꯨꯅꯦꯕ꯫ ꯑꯗꯣ ꯍꯥꯏꯔꯤꯕ ꯑꯦꯔꯤꯌꯥꯗꯨ ꯑꯩꯈꯣꯏ ꯃꯩꯇꯩꯁꯤꯡꯅ ꯇꯝꯄꯥꯛꯇꯗꯤ ꯂꯩꯕꯅꯦ ꯍꯥꯏꯕ ꯑꯣꯏꯔꯒꯁꯨ, ꯃꯩꯇꯩꯁꯤꯡꯅ ꯌꯥꯝ ꯀꯟꯅ ꯆꯪꯕ ꯖꯒꯥ ꯑꯣꯏꯗ꯭ꯔꯦ꯫ ꯃꯗꯨ ꯁꯦꯀꯦꯟ IRBꯒꯤ ꯀꯩꯅꯣ ꯑꯣꯏꯕ ꯂꯩꯕ ꯑꯁꯣꯝꯒꯤ ꯖꯒꯥꯗ ꯑꯩꯈꯣꯏꯒꯤ CRPF ꯂꯩꯕꯅꯤ꯫ ꯍꯦꯛ ꯃꯊꯪꯗ ꯍꯥꯏ ꯀꯦꯅꯦꯜ ꯂꯩꯕꯅꯤ꯫ ꯑꯩꯈꯣꯏ ꯖꯤꯇꯦꯟꯗ꯭ꯔ, ꯃꯔꯨꯑꯣꯏꯅ ꯍꯧꯖꯤꯛꯀꯤ IRBꯒꯤ ꯀꯦꯝ ꯂꯩꯔꯦ, ꯀꯦꯝꯗꯨꯒꯤ ꯍꯦꯛ ꯃꯊꯪ ꯃꯇꯣꯟ ꯊꯪꯕꯁꯤꯗ ꯍꯧꯖꯤꯛ ꯑꯣꯏꯔꯤꯕ CRPFꯀꯤ ꯀꯦꯝ ꯃꯇꯦꯛꯁꯤꯅꯤ ꯂꯩꯔꯤꯕꯁꯦ꯫ ꯑꯗꯨꯒ ꯁꯤꯒꯤ ꯍꯦꯛ ꯃꯃꯥꯡ ꯊꯪꯕꯒꯤ ꯁꯔꯨꯛꯁꯤꯗ ꯒꯨꯔꯈꯥꯒꯤ ꯔꯦꯖꯤꯃꯦꯟꯠꯅ ꯑꯃꯨꯛ ꯀꯟꯇ꯭ꯔꯣꯜ ꯇꯧꯔꯒ ꯂꯩꯕ ꯒꯨꯔꯈꯥꯁꯨ ꯂꯩ, ꯁꯤꯈꯁꯨ ꯂꯩꯌꯦꯕ꯫ ꯒꯨꯔꯈꯥ ꯔꯦꯖꯤꯃꯦꯟꯠꯁꯨ ꯂꯩ, ꯁꯤꯈꯁꯨ ꯂꯩ꯫ ꯑꯗꯨꯒꯤ ꯍꯦꯛ ꯃꯊꯪꯒꯤ ꯑꯩꯈꯣꯏ ꯆꯤꯡ ꯑꯃ ꯍꯥꯏꯇꯥꯔꯦ, ꯆꯤꯡꯂꯣꯟ ꯃꯆꯥ ꯑꯃ, ꯌꯥꯝ ꯋꯥꯡꯕ ꯆꯤꯡ ꯅꯠꯇꯦ꯫ ꯆꯤꯡ ꯌꯥꯝ ꯋꯥꯡꯕ ꯆꯤꯡ ꯅꯠꯇꯦ, ꯌꯥꯝꯅ ꯂꯝꯕꯤ ꯌꯥꯝ ꯇ꯭ꯔꯥꯟꯁꯐꯔꯦꯕꯜ ꯑꯣꯏꯕ ꯄꯣꯠꯅꯤ꯫ ꯂꯝꯕꯤꯗꯨꯗ ꯇ꯭ꯔꯥꯟꯁꯄꯣꯔꯇꯦꯁꯟꯗ ꯌꯥꯝꯅ ꯋꯥꯗꯕ ꯂꯝꯕꯤ, ꯍꯦꯛ ꯃꯊꯛꯇ ꯀꯩꯅꯣꯒꯤ KNF MCꯒꯤ ꯀꯦꯝ ꯂꯩꯌꯦꯕ꯫ ꯑꯗꯨꯒꯤ ꯄꯣꯠꯇꯨ ꯂꯩ, ꯑꯗꯨꯒꯤ ꯁ꯭ꯇ꯭ꯔꯦꯇꯦꯖꯤ ꯃꯣꯏ ꯎꯔꯝꯕ ꯌꯥꯏ, ꯈꯪꯉꯝꯕ ꯌꯥꯏ꯫ ꯑꯗꯨꯒꯤ ꯄꯣꯠꯁꯤꯗ ꯑꯗꯨꯒꯤ ꯄꯣꯠꯇꯨ ꯂꯩ꯫ ꯑꯗꯣ ꯑꯩꯈꯣꯏꯅ ꯍꯧꯖꯤꯛꯁꯤ ꯀꯅꯥꯅ ꯑꯣꯏꯔꯤꯕꯅꯣ ꯍꯥꯏꯕꯗ, ꯇꯣꯉꯥꯟ ꯇꯣꯉꯥꯟꯕ ꯍꯧꯖꯤꯛꯀꯤ ꯅꯦꯁꯅꯦꯜꯒꯤ ꯃꯦꯗꯤꯌꯥꯁꯤꯡꯗꯗꯤ ꯑꯍꯥꯟꯕꯗꯤ ꯃꯣꯏ ꯑꯣꯃꯤꯠ ꯇꯧꯏ, ꯀꯅꯥ ꯀꯨꯀꯤ ꯍꯥꯏꯕ ꯁꯨꯡ ꯄꯟꯗꯦ꯫ ꯂꯥꯁꯇꯗꯤ ꯇꯞ ꯇꯞꯅ ꯀꯨꯀꯤꯅꯦ ꯍꯥꯏꯔꯦ꯫ ꯀꯨꯀꯤꯅꯦ ꯍꯥꯏꯔꯛꯄꯁꯤ ꯍꯧꯖꯤꯛꯁꯦ ꯀꯨꯀꯤꯅ ꯂꯣꯏ ꯑꯣꯏꯔꯝꯃꯦ꯫ ꯃꯗꯨ ꯉꯥꯛꯊꯣꯛꯅꯅꯕꯒꯤꯗꯃꯛꯇ ITLF ꯑꯃꯗꯤ ꯀꯨꯀꯤ ꯏꯟꯄꯤꯒꯤ ꯁꯥꯏꯠꯇꯒꯤ ꯃꯈꯣꯏꯅ ꯀꯟꯗꯦꯝ ꯇꯧꯗꯅ ꯑꯩꯈꯣꯏꯅ ꯀꯩꯅꯣ ꯇꯧꯗꯦ ꯈꯣꯠꯇꯦ ꯍꯥꯏꯅ꯫ ꯀꯨꯀꯤ ꯏꯟꯄꯤꯒꯤ ꯀꯤꯝꯅ ꯐꯣꯡꯗꯣꯔꯛꯄꯒꯤ ꯃꯇꯨꯡ ꯏꯟꯅ ꯃꯁꯤ ꯌꯥꯝ ꯀꯟꯗꯦꯝ ꯇꯧꯏ, ꯆꯦꯟꯅꯗꯦ ꯍꯥꯏꯕꯅꯤ꯫ ꯑꯗꯨꯒ ꯏꯚꯟ ITLF ꯀꯣꯇꯨꯅꯁꯨ ꯃꯁꯤ ꯑꯣꯜꯔꯦꯗꯤ ꯉꯔꯥꯡꯗꯒꯤ ꯑꯩꯈꯣꯏꯒꯤ ꯄꯕ꯭ꯂꯤꯁꯤꯇꯤ ꯇꯧꯗꯅ ꯄ꯭ꯔꯦꯁ, ꯁꯣꯁꯤꯌꯦꯜ ꯃꯦꯗꯤꯌꯥꯗ ꯊꯣꯛꯂꯛꯄꯒꯤ ꯋꯥꯐꯝꯁꯨ ꯑꯣꯏꯔꯦ꯫ ꯑꯗꯨꯅ ꯑꯗꯨꯋꯥꯏꯕ ꯀꯨꯀꯤꯁꯤꯗꯤ ꯑꯩꯈꯣꯏꯅ ꯎꯕ ꯃꯇꯝꯗꯁꯨ ꯃꯁꯤ ꯃꯈꯣꯏꯁꯦ ꯐꯣꯜꯁ ꯁ꯭ꯇꯦꯠꯃꯦꯟ ꯉꯥꯏꯍꯥꯛ ꯉꯥꯏꯍꯥꯛꯀꯤ ꯃꯣꯏꯗꯤ ꯂꯥꯏꯌꯥꯔꯅꯦ, ꯃꯣꯏꯗꯤ ꯑꯣꯏꯗꯕ ꯉꯥꯡꯕ ꯀꯥꯡꯕꯨꯅꯦꯕ, ꯑꯣꯏꯗꯕ ꯉꯥꯡꯕ ꯀꯥꯡꯕꯨꯅꯦ꯫ ꯑꯗꯨꯅꯅꯦ ꯑꯩꯈꯣꯏꯅ ꯌꯥꯝ ꯄꯦꯟꯗꯅ ꯉꯔꯥꯡꯒꯤ ꯀꯣꯀꯣꯃꯤꯒꯤ ꯁ꯭ꯇꯦꯠꯃꯦꯟꯗꯁꯨ ꯌꯥꯎꯕꯅꯤ꯫ ꯑꯆꯨꯝꯕ ꯊꯕꯛ ꯇꯧꯕꯒꯤꯗꯃꯛꯇ CSO ꯇꯧꯕꯅꯤ, ꯑꯔꯥꯟꯕ ꯊꯕꯛ ꯇꯧꯕꯒꯤꯗꯃꯛ ꯑꯣꯏꯗꯕ ꯉꯥꯡꯕꯒꯤꯗꯃꯛꯇꯗꯤ CSO ꯇꯧꯕꯤꯒꯅꯣꯅ ꯍꯥꯏꯕ ꯉꯔꯥꯡꯒꯤ ꯀꯣꯀꯣꯃꯤꯒꯤ ꯁ꯭ꯇꯦꯠꯃꯦꯟ ꯑꯃꯁꯨ ꯐꯖꯕ ꯑꯃ ꯌꯥꯎꯈꯤꯕꯅꯤ ꯍꯥꯏꯇꯥꯔꯦ꯫ ꯑꯗꯨꯅꯤ ꯍꯧꯖꯤꯛ ꯂꯩꯔꯤꯕ ꯐꯤꯕꯝꯁꯤꯗ ꯍꯥꯟꯅ ꯂꯥꯟꯁꯦ ꯍꯦꯛ ꯍꯧꯔꯛꯄꯗꯒꯤ ꯇꯣꯉꯥꯟ ꯇꯣꯉꯥꯟꯕ ꯅꯦꯔꯦꯇꯤꯞ ꯃꯌꯥꯝ ꯑꯃ, ꯑꯔꯥꯟꯕ ꯅꯦꯔꯦꯇꯤꯞ ꯃꯌꯥꯝ ꯑꯃ ꯀꯨꯀꯤꯁꯤꯡꯅ ꯇꯧꯋꯦ ꯍꯥꯏꯕ ꯄꯣꯠꯇꯨ ꯁꯨꯡꯁꯣꯏꯅ ꯍꯟꯗꯛꯇ ꯑꯣꯏꯒꯅꯤ ꯈꯪꯒꯅꯤ꯫ ꯑꯗꯨꯅ ꯍꯧꯖꯤꯛꯀꯤ ꯂꯩꯔꯤꯕ ꯐꯤꯕꯝꯁꯤꯗ ꯅꯍꯥꯟꯈꯣꯏꯒꯤ ꯑꯩꯈꯣꯏꯒꯤ ꯃꯤꯁꯤ ꯃꯤꯅꯥ ꯃꯤ 200ꯒꯤ ꯃꯊꯛꯇ ꯂꯩꯕ ꯃꯌꯥꯝꯗꯨꯗꯅꯤ ꯂꯦꯝꯅ ꯊꯥꯗ꯭ꯔꯒ ꯃꯣꯏ ꯑꯅꯤꯈꯛ ꯁꯣꯛꯄ ꯃꯇꯝꯗ ꯂꯦꯝꯅ ꯊꯥꯗꯣꯏꯁꯦ꯫ ꯃꯁꯤꯅꯦꯕ ꯑꯩꯈꯣꯏ ꯌꯥꯝ ꯀꯟꯅ ꯍꯥꯏ꯫ ꯑꯩꯈꯣꯏꯅ ꯑꯅꯤꯃꯛ ꯂꯣꯏ ꯏꯟꯗꯤꯌꯥꯒꯤ ꯁꯤꯔꯤꯕ, ꯚꯦꯂꯤꯒꯤ ꯁꯤꯔꯤꯕ, ꯅꯣꯡꯃꯩ ꯀꯥꯞꯅꯕ ꯁꯤꯔꯤꯕ ꯀꯥꯡꯕꯨꯁꯤꯁꯨ ꯏꯟꯗꯤꯌꯥꯒꯤ ꯁꯤꯇꯤꯖꯟ ꯅꯠꯇꯕ꯭ꯔꯥ? ꯑꯗꯨꯒ ꯃꯣꯏ ꯑꯅꯤꯈꯛ, CRPF ꯑꯅꯤꯈꯛ ꯁꯤꯔꯀꯥꯟꯗ ꯍꯦꯟꯅ ꯏꯝꯐꯦꯁꯤꯁ ꯂꯧꯁꯤꯜꯂꯤꯁꯦ ꯀꯩꯅꯣ? ꯅꯍꯥꯟꯈꯣꯏꯗꯨꯅ ꯏꯝꯄꯣꯔꯇꯦꯟ ꯑꯣꯏꯅ ꯂꯧꯗ꯭ꯔꯤ ꯀꯔꯤꯅꯣ? ꯃꯤ ꯑꯃꯒꯤ ꯃꯃꯜꯁꯦ ꯃꯣꯏꯅ ꯃꯃꯜ ꯍꯦꯜꯂꯕ꯭ꯔꯥ ꯍꯥꯏꯕ ꯋꯥꯍꯪꯗꯨ ꯂꯥꯛꯑꯦ ꯍꯥꯏꯇꯥꯔꯦ꯫ ꯑꯗꯨꯕꯨ ꯑꯃꯕꯨ ꯑꯣꯏꯔꯣ, ꯑꯃꯕꯨ ꯑꯣꯏꯔꯣ, ꯑꯩꯈꯣꯏ ꯍꯧꯖꯤꯛ ꯂꯩꯔꯤꯕ ꯅꯥꯀꯜ ꯑꯅꯤꯃꯛꯁꯤ ꯂꯥꯟꯁꯤ ꯂꯦꯞꯄ ꯄꯥꯝꯃꯦ꯫ ꯂꯥꯟꯁꯤ ꯂꯦꯞꯄ ꯄꯥꯝꯃꯤꯁꯦ ꯀꯔꯤ ꯁꯣꯂꯨꯁꯟ ꯄꯨꯔꯛꯇꯣꯏꯅꯣ, ꯀꯃꯥꯏꯅ ꯇꯧ ꯂꯥꯟ ꯂꯦꯞꯀꯗꯣꯏꯅꯣ ꯍꯥꯏꯕꯒꯤ ꯁꯣꯂꯨꯁꯟ ꯊꯤꯕꯒꯤ ꯄꯣꯠ ꯑꯃ ꯍꯧꯖꯤꯛ ꯃꯣꯏꯒꯤ ꯂꯩꯔꯤꯕ ꯀꯩꯅꯣꯗꯨꯅ, ꯒꯚꯔꯟꯃꯦꯟ ꯑꯣꯐ ꯏꯟꯗꯤꯌꯥꯅ ꯊꯤꯕꯤꯔꯤꯕ꯭ꯔꯥ, ꯊꯤꯕꯤꯗ꯭ꯔꯤꯕ꯭ꯔꯥ ꯍꯥꯏꯕꯗꯨꯗꯤ ꯋꯥꯍꯪ ꯑꯃ ꯂꯩꯔꯤ꯫ ꯑꯗꯨꯅ ꯉꯔꯥꯡ ꯅꯍꯥꯟꯒꯤ ꯏꯂꯦꯛꯁꯟ ꯂꯥꯛꯄ ꯃꯇꯝꯗꯁꯨ ꯃꯣꯏꯅ ꯑꯁꯣꯝꯒꯤ ꯑꯇꯣꯞꯄ ꯑꯥꯎꯠꯁꯥꯏꯠꯀꯤ ꯂꯝꯗ ꯍꯥꯏꯇꯥꯔꯦ, ꯚꯣꯠ ꯈꯣꯝꯕ ꯃꯇꯝꯗ ꯃꯅꯤꯄꯨꯔ ꯀꯩꯅꯣꯒꯤ ꯒꯚꯔꯟꯃꯦꯟ ꯑꯣꯐ ꯏꯟꯗꯤꯌꯥꯅ ꯌꯥꯝꯅ ꯀꯟꯅ ꯌꯦꯡꯁꯤꯟꯗꯅ ꯍꯧꯖꯤꯛ ꯄꯤꯁ ꯁꯦꯇꯜꯃꯦꯟ ꯄꯨꯔꯛꯅꯕ ꯍꯣꯠꯅꯔꯦ, ꯄꯨꯔꯛꯄ ꯍꯧꯔꯦ ꯀꯥꯏ ꯍꯥꯏ꯫ ꯑꯗꯨ ꯁꯦꯇꯜꯃꯦꯟꯗꯤ ꯄꯨꯔꯛꯄ ꯅꯠꯇ꯭ꯔꯤ, ꯇꯧꯁꯤꯟꯅꯕꯅꯤ꯫ ꯑꯗꯨꯅ ꯏꯂꯦꯛꯁꯟ ꯃꯃꯥꯡꯗ ꯈꯤꯇꯪ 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 ꯇꯞꯊꯩꯑꯅ ꯈꯜꯂꯝꯕꯗꯨꯅ ꯑꯃꯨꯛ ꯍꯧꯖꯤꯛ ꯑꯩꯈꯣꯏꯅ ꯏꯂꯦꯛꯁꯟꯒꯤ ꯍꯦꯛ ꯀꯩꯅꯣꯒꯤ ꯃꯔꯛꯇ ꯑꯩꯈꯣꯏꯅ ꯇꯥꯡ 26ꯇꯒꯤ ꯏꯔꯥꯡ ꯑꯃ ꯍꯧꯔꯅꯤ ꯍꯥꯏꯕ ꯆꯞ ꯆꯥꯅ ꯍꯧꯔꯛꯑꯦ ꯍꯥꯏꯇꯥꯔꯦ꯫ ꯑꯗꯨꯅ ꯍꯧꯖꯤꯛꯁꯤ ꯏꯔꯥꯡ ꯂꯦꯞꯄ ꯂꯩꯇ꯭ꯔꯤ꯫ ꯑꯗꯣ ꯑꯩꯈꯣꯏꯅ ꯒꯚꯔꯟꯃꯦꯟ ꯑꯣꯐ ꯏꯟꯗꯤꯌꯥꯗ ꯑꯃꯁꯨꯡ ꯂꯩꯔꯤꯕ ꯑꯩꯈꯣꯏꯒꯤ ꯆꯤꯐ ꯑꯦꯗꯚꯥꯏꯖꯔ, ꯁꯦꯀ꯭ꯌꯨꯔꯤꯇꯤ ꯑꯦꯗꯚꯥꯏꯖꯔꯗ ꯊꯝꯃꯤꯁꯤ, ꯂꯣꯁꯤ, ꯂꯣ ꯂꯩꯕꯁꯦ ꯑꯩꯈꯣꯏ ꯄꯥꯝꯃꯦ꯫ ꯏꯁꯥꯃꯛꯁꯤ ꯂꯣ ꯂꯩꯕ ꯁ꯭ꯇꯦꯠ ꯑꯃ ꯄꯥꯝꯃꯦ, ꯂꯣ ꯂꯩꯕ ꯀꯟꯇ꯭ꯔꯤ ꯑꯃ ꯄꯥꯝꯃꯦ, ꯂꯣꯂꯦꯁ ꯑꯣꯏꯕ ꯄꯣꯠꯇꯣ ꯄꯥꯝꯗꯦ꯫ ꯑꯗꯨ ꯑꯣꯏꯔꯗꯤ ꯂꯣ ꯊꯨꯒꯥꯏꯔꯤꯁꯤ ꯀꯅꯥꯅꯅꯣ ꯍꯥꯏꯕ ꯄꯣꯠꯁꯦ ꯑꯣꯏꯔꯒ ꯍꯧꯖꯤꯛ ꯐꯥꯎꯕꯗ ꯈꯪꯗ꯭ꯔꯤꯁꯤ ꯀꯩꯒꯤꯅꯣ ꯁꯤꯅꯤ꯫ ꯅꯍꯥꯟꯈꯣꯏꯗꯤ ꯌꯦꯡꯂꯒ ꯃꯣꯏ ꯑꯅꯤꯈꯛ ꯁꯣꯛꯀ ꯍꯥꯏꯔꯤꯕ ꯄꯣꯠꯇꯣ ꯑꯦꯛꯁꯟ ꯑꯣꯏꯅ ꯂꯧꯈꯠꯇꯣꯔꯤꯕ꯭ꯔꯥ? ꯑꯗꯒꯤ ꯉꯔꯥꯡꯒꯤ ꯊꯧꯗꯣꯛꯇꯣ ꯊꯣꯛꯑꯕ ꯃꯇꯨꯡꯗ ꯑꯩꯈꯣꯏꯒꯤ ꯃꯐꯝꯗꯨꯗ ꯆꯪꯉꯛꯄ ꯑꯩꯈꯣꯏꯒꯤ ꯃꯌꯥꯝꯁꯤꯡꯁꯦ ꯑꯩꯈꯣꯏꯒꯤꯔꯣꯝꯒꯤ ꯁꯥꯏꯠꯇꯒꯤꯗꯤ ꯍꯥꯏꯇꯥꯔꯦ, ꯃꯩꯇꯩꯁꯤꯡꯒꯤ ꯃꯔꯨꯑꯣꯏꯅ ꯚꯦꯂꯤꯒꯤ ꯁꯥꯏꯠꯇꯒꯤꯗꯤ ꯃꯗꯨ ꯑꯩꯈꯣꯏꯅ ꯑꯩꯈꯣꯏꯔꯣꯝꯗꯒꯤ ꯃꯥꯏꯀꯩꯗꯒꯤ ꯇꯧꯕ ꯑꯣꯏꯅ ꯎꯗꯦ꯫ ꯑꯩꯈꯣꯏꯒꯤ ꯂꯩꯔꯤꯕ ꯊꯪꯅꯗꯨꯅ ꯂꯩꯕ ꯃꯣꯏ ꯃꯌꯥꯝꯗꯒꯤ ꯑꯩꯈꯣꯏꯅ ꯆꯪꯕ ꯁꯨꯡꯉꯝ ꯉꯝꯗ꯭ꯔꯕ ꯄꯣꯠꯅꯤ꯫ ꯑꯩꯈꯣꯏꯅ ꯆꯪꯕ ꯃꯇꯝꯗ ꯂꯩꯇ꯭ꯔꯦ꯫ ꯃꯅꯥꯛꯇꯨꯗ ꯒꯨꯔꯈꯥꯁꯨ ꯂꯩꯔꯤꯅꯤ, ꯁꯤꯈꯁꯨ ꯂꯩꯔꯤꯅꯤ꯫ ꯍꯧꯖꯤꯛ ꯖꯒꯥꯗꯨꯗ ꯑꯩꯈꯣꯏꯅ ꯆꯪꯉꯨꯕꯒꯤ ꯑꯩꯈꯣꯏꯗꯤ ꯆꯪꯕ ꯁꯨꯡꯌꯥ ꯌꯥꯗ꯭ꯔꯕꯅꯦꯕ꯫ ꯑꯗꯨꯗ ꯂꯩꯔꯤꯕ ꯄꯣꯠꯁꯤꯗ ꯑꯥꯔꯃꯤꯒꯤ ꯀꯟꯕꯣꯏ, ꯃꯅꯤꯄꯨꯔ ꯁ꯭ꯇꯦꯠ ꯀꯩꯅꯣꯒꯤ ꯆꯪꯁꯤꯜꯂꯤ, ꯑꯣꯄꯔꯦꯁꯟ ꯇꯧ, ꯌꯥꯝꯅ ꯐꯖꯅ ꯇꯧꯕꯤꯌꯨ ꯍꯥꯏꯕꯅꯤ꯫ ꯑꯗꯨ ꯑꯣꯄꯔꯦꯁꯟ ꯇꯧꯋꯦ ꯍꯥꯏꯕꯒꯤ ꯄꯥꯎꯗꯤ ꯊꯦꯡꯅꯔꯦ, ꯈꯨꯠꯂꯥꯏ ꯃꯆꯥ ꯃꯆꯥ ꯈꯔ ꯐꯥꯏ ꯍꯥꯏꯕꯒꯤ ꯄꯥꯎꯗꯤ ꯊꯦꯡꯅꯔꯦ, ꯕꯠ ꯑꯗꯨꯕꯨ ꯃꯤꯗꯤ ꯐꯥꯗꯦ꯫ ꯅꯠꯇꯦꯗꯅ, ꯁ꯭ꯋꯥꯏ ꯃꯇꯦꯛꯁꯤꯗ ꯑꯩꯅ ꯀꯣꯇꯨ ꯑꯃꯗꯤ ꯃꯣꯏꯒꯤ ITLF ꯅꯠꯇ꯭ꯔꯒ ꯀꯤꯝꯅ ꯁꯦꯡꯗꯣꯔꯛꯄꯒꯤ ꯋꯥꯐꯝꯁꯤꯗ ꯑꯩ ꯄꯣꯏꯟ ꯑꯝꯇ ꯑꯩ ꯁꯝꯖꯟꯖꯍꯧꯒꯦ ꯁ꯭ꯋꯥꯏꯁꯤꯗ꯫ ꯃꯔꯨꯑꯣꯏꯅ ꯑꯣꯏꯔꯤꯕ ꯋꯥꯐꯝꯁꯤ ꯀꯅꯥꯒꯨꯝꯕ ꯈꯨꯠꯂꯥꯏ ꯄꯥꯏꯕ ꯂꯥꯜꯍꯧ ꯂꯨꯞ ꯑꯃꯈꯛꯅ ꯇꯧꯔꯦ, ꯏꯗꯔ ꯃꯁꯤ ꯃꯩꯇꯩꯒꯤ ꯑꯣꯏꯕ ꯌꯥꯏ, ꯅꯠꯇ꯭ꯔꯒ ꯀꯨꯀꯤꯒꯤ ꯑꯣꯏꯕ ꯌꯥꯏ, ꯅꯠꯇ꯭ꯔꯒ ꯑꯦꯅꯤ ꯀꯥꯡꯂꯨꯞꯀꯤ ꯑꯣꯏꯕ ꯌꯥꯏꯀꯣ꯫ ꯑꯗꯨꯒ ꯁ꯭ꯋꯥꯏ ꯃꯇꯦꯛꯁꯤꯗ ITLFꯇꯒ ꯁꯦꯡꯗꯣꯛꯄ, ꯃꯈꯣꯏꯒꯤ ꯃꯥꯏꯀꯩꯗꯒꯤ ꯅꯠꯇꯦ, ꯃꯈꯣꯏꯒꯤ ꯈꯨꯠꯂꯥꯏ ꯄꯥꯏꯕ, ꯍꯥꯏꯗꯤ ꯃꯈꯣꯏꯁꯦ ꯈꯨꯠꯂꯥꯏ ꯄꯥꯏꯕꯁꯤꯡꯒ ꯑꯗꯨꯝ ꯇꯣꯠꯅ ꯇꯤꯟꯅꯗꯅ ꯂꯩꯃꯤꯟꯅꯔꯕ ꯑꯗꯨꯝꯕ ꯑꯣꯔꯒꯅꯥꯏꯖꯦꯁꯟ ꯑꯃ ꯑꯣꯏꯔꯕ꯭ꯔꯥ ꯍꯥꯏꯕ ꯋꯥꯐꯝꯁꯦ ꯁ꯭ꯋꯥꯏ ꯋꯥꯏꯁꯤꯗ ꯋꯥꯍꯪ ꯑꯃ ꯊꯣꯛꯏ꯫ ꯃꯔꯝꯗꯤ ꯀꯔꯤ ꯃꯔꯝꯒꯤꯗꯃꯛꯇ ꯀꯣꯇꯨ ꯅꯠꯇ꯭ꯔꯒ ITLFꯅ ꯁꯦꯡꯗꯣꯛꯄ ꯃꯊꯧ ꯇꯥꯔꯤꯕꯅꯣ? ꯍꯥꯏꯔꯤꯕ ꯃꯐꯝꯁꯤꯗ ꯀꯔꯤꯒꯨꯝꯕ ꯀꯅꯥꯒꯨꯝꯕ ꯑꯃꯅ ꯑꯦꯇꯦꯛ ꯇꯧꯔꯛꯄꯗ ꯍꯥꯏꯕ ꯋꯥꯐꯝꯁꯤꯗꯅꯦꯕ꯫ ꯑꯗꯨꯅ ꯃꯈꯣꯏꯁꯤ ꯑꯩꯈꯣꯏꯒꯤ ꯃꯥꯎꯠꯄꯤꯁ ꯑꯣꯏꯅ ꯂꯩꯕ ꯑꯣꯔꯒꯅꯥꯏꯖꯦꯁꯟ ꯑꯃ ꯑꯣꯏꯔꯕ꯭ꯔꯥ, ꯀꯨꯀꯤ ꯂꯥꯜꯍꯧꯕꯁꯤꯡꯒꯤ ꯍꯥꯏꯕ ꯋꯥꯐꯝꯁꯤꯅꯦ ꯍꯧꯖꯤꯛ ꯂꯩꯔꯤꯕ ꯋꯥꯐꯝꯁꯦ꯫ ꯑꯗꯨꯅ ꯀꯨꯀꯤ ꯂꯥꯜꯍꯧꯕꯅ ꯇꯧꯕ ꯈꯨꯗꯤꯡꯃꯛ ꯃꯈꯣꯏꯅ ꯈꯪꯕ ꯇꯥꯔꯒꯗꯤ ꯃꯈꯣꯏꯁꯦ they are the mouthpiece of all those illegal Kuki immigrants ꯀꯤ ꯃꯁꯤ ꯃꯄꯥꯟꯗꯒꯤ ꯆꯪꯁꯤꯜꯂꯛꯄ ꯁꯤꯒꯤ ꯂꯥꯜꯍꯧꯕ ꯀꯥꯡꯕꯨꯁꯤꯡꯁꯤꯒꯤ ꯃꯈꯣꯏ ꯃꯥꯎꯠꯄꯤꯁꯅꯤ ꯍꯥꯏꯕꯗ ꯍꯥꯏꯃꯟꯕ ꯊꯣꯛꯇꯕ꯭ꯔꯥ ꯍꯥꯏꯕ ꯋꯥꯐꯝꯁꯤꯅꯤ꯫ ꯀꯔꯤ ꯄꯣꯏꯟ ꯄꯤꯕ ꯌꯥꯏ? ꯃꯁꯤꯗ ꯑꯩꯈꯣꯏ ꯀꯨꯀꯤ ꯏꯟꯄꯤꯒꯤ ꯃꯈꯣꯏꯅ ꯆꯍꯤ ꯆꯍꯤꯒꯤ ꯈꯨꯗꯤꯡꯒꯤ ꯃꯣꯏꯒꯤ ꯄꯥꯡꯊꯣꯛꯄ ꯀꯟꯐꯔꯦꯟꯁꯀꯤ ꯃꯈꯣꯏꯒꯤ ꯁꯣꯚꯤꯅꯔ ꯑꯗꯨ ꯃꯌꯥꯝꯁꯤꯡꯗꯣ ꯃꯣꯏ ꯂꯣꯏ ꯌꯥꯎꯔꯤ꯫ PS ꯅꯣꯏ ꯍꯥꯎꯀꯤꯞ ꯅꯨꯡꯀꯤꯞ ꯑꯗꯨ ꯂꯣꯏ ꯃꯣꯏꯒꯤ ꯂꯣꯏ ꯌꯥꯎꯋꯦ ꯍꯥꯏꯇꯥꯔꯦ ꯃꯣꯏꯁꯦ꯫ ꯑꯗꯨꯅ ꯍꯧꯖꯤꯛꯀꯤ ꯂꯥꯟꯁꯤ, ꯑꯍꯥꯟꯕ ꯂꯥꯟꯁꯤ ꯊꯣꯛꯂꯛꯄ ꯃꯇꯝꯗ, ꯂꯥꯟꯁꯤ ꯇꯥꯡ 3ꯗ ꯑꯩꯒ ꯄꯥꯔꯁꯣꯅꯦꯜꯂꯤ ꯍꯧꯖꯤꯛꯀꯤ ꯑꯆꯥꯡ ꯈꯣꯡꯁꯥꯏ ꯑꯁꯤ ꯀꯨꯀꯤ ꯏꯟꯄꯤꯒꯤꯁꯤ ꯄ꯭ꯔꯁꯤꯗꯦꯟꯁꯤ ꯑꯩꯒ ꯌꯥꯝ ꯇꯥꯏꯠ ꯑꯣꯏꯔꯝꯃꯤ꯫ ꯇꯥꯡ 6ꯇ ꯀꯣꯀꯣꯃꯤꯒꯤ ꯑꯣꯐꯤꯁꯇ ꯆꯥꯛ ꯆꯥꯛꯂꯦꯟ ꯑꯃ ꯁꯤꯟꯕꯅꯤ꯫ ꯑꯗꯨ ꯇꯥꯡ 3ꯗ ꯊꯧꯗꯣꯛꯁꯤ ꯁꯤꯜꯂ ꯊꯣꯛꯑꯀꯥꯟꯗ ꯑꯩꯈꯣꯏꯁꯤ ꯇꯥꯏꯠ ꯑꯞ ꯇꯧꯏ꯫ ꯑꯍꯥꯟꯕ ꯆꯨꯔꯆꯥꯟꯄꯨꯔ ꯆꯠꯄ ꯃꯇꯝꯗ ꯃꯣꯏꯗ ꯃꯇꯦꯡ ꯌꯥꯝ ꯄꯥꯡꯉꯝꯃꯤ꯫ ꯑꯗꯨ ꯇꯥꯔꯤꯛ 8ꯗꯒꯤ, ꯇꯥꯔꯤꯛ 12ꯗꯒꯤ ꯃꯣꯏꯒꯤ ꯁ꯭ꯋꯤꯆ ꯑꯣꯐ ꯇꯧꯈ꯭ꯔꯦ, ꯇꯣꯇꯦꯜ ꯁ꯭ꯋꯤꯆ ꯑꯣꯐ꯫ ꯑꯗꯨ ꯁ꯭ꯋꯤꯆ ꯑꯣꯐ ꯇꯧꯗ꯭ꯔꯤꯉꯩꯗ ꯃꯣꯏ ꯍꯥꯏꯔꯝꯕ ꯑꯃꯅ, "ꯑꯩꯈꯣꯏꯁꯨ ꯀꯣꯏꯇꯥꯟ ꯇꯥꯟꯅꯔꯦ ꯂꯥꯜꯍꯧꯕꯁꯤꯡꯅ" ꯍꯥꯏꯕ ꯄꯣꯠ ꯑꯃ ꯂꯩ꯫ ꯑꯗꯨꯅ ꯃꯣꯏꯗꯤ ꯂꯥꯜꯍꯧꯕꯅ ꯍꯥꯏꯕ ꯄꯣꯠꯇꯨꯅꯤ ꯑꯩꯈꯣꯏꯅ ꯇꯧꯔꯤꯁꯦ꯫ ꯃꯈꯣꯏꯒꯤꯗꯤ ꯃꯔꯨ ꯑꯣꯏꯅ ꯆꯤꯡꯒꯤ ꯖꯒꯥ ꯍꯥꯏꯇꯥꯔꯦ, ꯆꯤꯡꯒꯤ ꯖꯒꯥꯗꯗꯤ ꯂꯥꯜꯍꯧꯕꯒꯤ ꯃꯥꯌꯣꯛꯇ ꯃꯈꯣꯏꯅ ꯋꯥ ꯃꯆꯦꯠ ꯑꯃ ꯐꯣꯡꯗꯣꯛꯄ ꯉꯝꯗꯦ꯫ ꯑꯩꯈꯣꯏꯒꯤ ꯚꯦꯂꯤꯒꯤ ꯑꯦꯔꯤꯌꯥꯗ ꯀꯔꯤꯒꯨꯝꯕ ꯄꯥꯝꯗꯕ ꯊꯧꯗꯣꯛ ꯋꯥꯊꯣꯛ ꯑꯃ ꯊꯣꯛꯄ ꯃꯇꯝꯗ, ꯅꯣꯡꯉꯥꯜꯂꯀꯥꯟꯗ ꯃꯩꯔꯥ ꯄꯥꯏꯕꯤ ꯅꯠꯇ꯭ꯔꯒ ꯂꯩꯀꯥꯏꯒꯤ ꯃꯤ ꯃꯌꯥꯝꯅ ꯊꯣꯛꯂꯛꯑꯀꯥꯟꯗ ꯂꯥꯜꯍꯧꯕꯒꯤ ꯃꯔꯛꯇ ꯋꯥ ꯉꯥꯡꯕ ꯉꯝꯕꯒꯤ ꯒꯠꯁꯦ ꯃꯈꯣꯏꯗꯤ ꯂꯩꯇꯦꯕ꯫ ꯑꯗꯨ ꯂꯩꯇꯦ꯫ ꯑꯗꯨꯅ ꯃꯣꯏꯗꯤ ꯄꯨꯔꯥ ꯃꯥꯎꯠꯄꯤꯁꯅꯦ ꯃꯣꯏꯅ ꯍꯥꯏꯗꯨꯅꯦ꯫ ꯑꯗꯨꯒꯤ ꯑꯁꯦꯡꯕ ꯑꯗꯨꯅꯦ꯫ ꯃꯈꯣꯏꯅ ꯀꯔꯤ ꯔꯤꯂꯦꯁꯟ ꯂꯩꯗꯅ ꯃꯈꯣꯏꯅ ꯁꯦꯡꯗꯣꯛꯄꯤꯔꯤꯅꯣꯕ? ꯑꯗꯨꯗꯤ ꯑꯗꯨꯋꯥꯏꯗꯣ ꯈꯤꯇꯪ ꯑꯩꯈꯣꯏ ꯀꯩꯅꯣꯗ ꯑꯩꯈꯣꯏꯒꯤ ꯍꯨꯔꯥꯟꯕ ꯅꯥꯀꯣꯛꯇ ꯅꯥꯄꯤ ꯄꯛꯑꯦꯅ ꯇꯧꯕꯗꯣ, ꯑꯗꯨꯒꯤ ꯄꯣꯠꯇꯨꯅꯦ ꯃꯣꯏ ꯇꯥꯗꯣꯏꯁꯦ꯫ ꯂꯥꯟꯁꯤꯒꯤ ꯑꯔꯣꯏꯕꯁꯤ ꯑꯩꯈꯣꯏꯒꯤ ꯏꯟꯗꯤꯌꯥꯒꯤ ꯋꯥꯡꯃꯗ ꯆꯠꯂꯒ ꯅꯠꯇ꯭ꯔꯒꯅ ꯑꯩꯈꯣꯏ ꯄ꯭ꯔꯤꯊꯤꯕꯤꯒꯤ ꯋꯥꯡꯃꯗ ꯆꯠꯂꯒ ꯊꯤꯔꯨꯕ ꯇꯥꯕꯅꯦ꯫ ꯑꯗꯣꯝꯗ ꯑꯣꯏꯅ ꯈꯨꯝ ꯇꯥꯔꯦ ꯄꯥꯎꯈꯨꯝꯁꯦ, ꯅꯠꯇ꯭ꯔꯥ? ꯂꯥꯟ ꯊꯣꯛꯑꯒ ꯀꯅꯥꯅ ꯈꯥꯝꯗꯣꯏꯅꯣ? ꯀꯅꯥꯅ ꯂꯣꯏꯁꯤꯟꯗꯣꯏꯅꯣ? ꯁꯤꯕꯨ ꯁꯦꯝ ꯀꯣꯏꯁꯟꯁꯤ ꯑꯩꯈꯣꯏꯒꯤ ꯃꯦ 3ꯗꯁꯨ ꯍꯪꯉꯦꯕ꯫ ꯑꯩꯈꯣꯏ ꯄꯦꯅꯦꯂꯤꯁꯁꯤꯡꯗ ꯑꯗꯨꯝ ꯍꯪꯉꯦ, ꯑꯩꯈꯣꯏ ꯃꯁꯦꯟ ꯍꯪꯅꯩꯀꯣ꯫ ꯑꯗꯨꯝ ꯈꯨꯝꯃꯤ, ꯁꯦꯝ ꯀꯣꯏꯁꯟ, ꯗꯤꯐ꯭ꯔꯦꯟ ꯑꯟꯁꯔꯁ꯫ ꯍꯥꯏꯗꯤ ꯑꯟꯁꯔꯗ ꯈꯦꯠꯅꯔꯛꯄ ꯅꯠꯇꯅ ꯀꯔꯤꯝꯇ ꯂꯩꯇ꯭ꯔꯦꯕꯀꯣ꯫ ꯑꯗꯩꯗꯤ ꯑꯟꯁꯥꯔꯗꯁꯨ ꯑꯗꯨꯝ ꯑꯩꯈꯣꯏꯒꯤ ꯁꯦꯜꯐ ꯀꯟꯇ꯭ꯔꯥꯗꯤꯛꯁꯟ ꯊꯣꯔꯛꯄ ꯃꯌꯥꯝꯁꯨ ꯌꯥꯎꯔꯦ꯫ ꯂꯥꯟ ꯊꯣꯛꯑꯒꯕꯨ ꯀꯅꯥꯅ ꯈꯥꯝꯗꯣꯏꯅꯣ, ꯅꯠꯇ꯭ꯔꯥ? ꯑꯗꯩ ꯑꯩꯈꯣꯏ ꯍꯧꯖꯤꯛꯀꯤ ꯅꯦꯔꯦꯇꯤꯞꯁꯤ ꯑꯩꯈꯣꯏꯅ ꯍꯧꯖꯤꯛ ꯇꯥꯔꯒꯗꯤ ꯍꯧꯖꯤꯛꯁꯨ ꯚꯥꯏꯂꯦꯟꯁꯁꯤ ꯂꯣꯏꯁꯤꯟꯕ ꯌꯥꯕꯒꯤ ꯃꯑꯣꯡꯁꯤ ꯎꯗꯦꯕ꯫ ꯑꯩꯈꯣꯏꯅ ꯍꯧꯖꯤꯛ ꯁꯥꯟꯅꯔꯤꯕ ꯋꯥꯔꯤꯒꯤ ꯃꯑꯣꯡꯁꯤꯗꯤ ꯑꯩꯈꯣꯏꯅ ꯑꯗꯨꯝ ꯈꯪꯉꯤꯗꯅꯀꯣ꯫ ꯑꯗꯒꯤ ꯑꯃꯅ ꯂꯩꯉꯥꯛꯁꯤꯒꯤ ꯃꯥꯒꯤ ꯃꯑꯣꯡ ꯃꯇꯧ ꯁꯛꯇꯝꯁꯤ ꯀꯔꯝꯍꯥꯏꯅ ꯎꯒꯦꯕꯨ, ꯑꯣꯜꯃꯣꯁ ꯄ꯭ꯔꯁꯤꯗꯦꯟ ꯔꯨꯜꯒꯤ ꯃꯑꯣꯡꯗ ꯑꯗꯨꯝ ꯎꯗ꯭ꯔꯣ? ꯍꯥꯏꯗꯤ ꯑꯩꯈꯣꯏꯒꯤ ꯁꯦꯀ꯭ꯌꯨꯔꯤꯇꯤꯒꯤ ꯑꯦꯗꯚꯥꯏꯖꯔ ꯑꯃꯒ ꯑꯗꯩ ꯚꯥꯔꯠ ꯁꯔꯀꯥꯔꯒ, ꯑꯇꯩꯗꯤ ꯑꯩꯈꯣꯏ ꯁꯔꯀꯥꯔ, ꯁ꯭ꯇꯦꯠ ꯁꯔꯀꯥꯔꯁꯤ ꯂꯩꯇꯕꯗꯧꯅ ꯑꯗꯨꯝ ꯑꯩꯈꯣꯏ ꯉꯥꯡꯗ꯭ꯔꯥ? ꯍꯥꯏꯗꯤ ꯂꯩꯇꯕꯗꯧꯅꯁꯨ ꯉꯥꯡꯉꯤꯁꯤ ꯃꯁꯤ ꯃꯇꯝ ꯑꯃꯗ ꯑꯩꯈꯣꯏꯒꯤ ꯁꯤꯖ ꯐꯥꯌꯔꯒꯤ ꯃꯇꯝꯗ ꯁꯣꯃꯅꯥꯊ ꯆꯦꯇꯔꯖꯤꯅ ꯑꯩꯈꯣꯏꯒꯤ ꯃꯇꯝꯗꯨꯒꯤ ꯑꯩꯈꯣꯏꯒꯤ ꯆꯤꯐ ꯃꯤꯅꯤꯁꯇꯔꯅ ꯂꯨꯆꯤꯡꯕ ꯄꯣꯂꯤꯇꯤꯀꯦꯜ ꯄꯥꯔꯇꯤꯒꯤ, ꯑꯣꯜ ꯄꯣꯂꯤꯇꯤꯀꯦꯜ ꯄꯥꯔꯇꯤꯒꯤ ꯗꯤꯂꯤꯒꯦꯁꯟ ꯑꯃ ꯆꯠꯄ ꯃꯇꯝꯗ, ꯑꯁꯦꯡꯕꯗꯤ ꯑꯩꯈꯣꯏ ꯄ꯭ꯔꯥꯏꯝ ꯃꯤꯅꯤꯁꯇꯔ, ꯍꯣꯝ ꯃꯤꯅꯤꯁꯇꯔ ꯎꯅꯕ ꯆꯠꯄꯅꯤ꯫ ꯑꯗꯨꯒ ꯃꯔꯛꯇ ꯂꯝꯕꯤꯗ ꯚꯌꯥꯁꯦ ꯑꯩꯈꯣꯏ ꯀꯜꯀꯇꯥ ꯐꯥꯎꯋꯦꯕ꯫ ꯑꯗ ꯃꯥꯅ ꯑꯃ ꯍꯥꯏꯔꯛꯈꯤꯑꯕ, "Who is Padmanabh Bhaiya?" ꯍꯥꯏꯅ ꯍꯥꯏꯌꯦꯕ꯫ ꯁꯨꯝꯕ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔ ꯃꯆꯥ ꯑꯃ ꯃꯥꯅ ꯀꯧꯔ ꯅꯣꯏ ꯆꯠꯀꯗ꯭ꯔꯥ? ꯅꯣꯏ ꯏꯂꯦꯛꯇꯦꯠ ꯔꯤꯄ꯭ꯔꯖꯦꯟꯇꯦꯇꯤꯞ, ꯅꯣꯏꯅ ꯑꯗꯨꯃꯥꯏꯅ ꯇꯧꯔꯒꯗꯤ ꯂꯩꯕꯥꯛꯁꯦ ꯀꯃꯥꯏꯅ ꯇꯧꯗꯣꯏꯅꯣ ꯀꯥꯏꯅ ꯃꯌꯥꯝ ꯍꯥꯏꯈꯤꯕꯀꯣ꯫ ꯅꯣꯏ ꯏꯂꯦꯛꯇꯦꯠ ꯔꯤꯄ꯭ꯔꯖꯦꯟꯇꯦꯇꯤꯞ ꯑꯃꯒꯤ, ꯃꯥꯒꯤ ꯒꯚꯔꯟꯃꯦꯟꯠ ꯑꯃꯒꯤ ꯆꯞ ꯆꯥꯕ ꯅꯣꯏ ꯃꯊꯧꯗꯣ ꯎꯠꯀꯗꯕꯅꯤ꯫ ꯑꯗꯨꯅ ꯅꯈꯣꯏ ꯇꯧꯐꯝ ꯊꯣꯛꯄ ꯅꯠꯇ꯭ꯔꯗꯤ ꯑꯩꯈꯣꯏꯁꯦ ꯌꯥꯝꯅ ꯑꯩꯈꯣꯏꯒꯤ ꯀꯣꯟꯁꯇꯤꯇ꯭ꯌꯨꯁꯟ, ꯁꯪꯕꯤꯙꯥꯟꯒꯁꯦ ꯑꯗꯨꯝ ꯃꯊꯛ ꯃꯈꯥ ꯑꯣꯟꯕꯒꯤ ꯐꯤꯕꯝ ꯑꯃ ꯂꯥꯛꯑꯅꯤ꯫ ꯌꯥꯝꯅ ꯐꯖꯗꯕ ꯑꯩꯈꯣꯏꯒꯤ ꯍꯌꯦꯡ ꯇꯨꯡꯂꯝꯆꯠꯇ ꯌꯥꯝ ꯐꯖꯗꯕ ꯄꯣꯠ ꯑꯃ ꯑꯣꯏꯍꯧꯅꯤ꯫ ꯑꯗꯨꯅ ꯅꯈꯣꯏ ꯅꯁꯥꯒꯤ ꯑꯩꯈꯣꯏꯒꯤ ꯄꯣꯖꯤꯁꯟꯁꯦ ꯑꯩꯈꯣꯏ ꯈꯪꯕ ꯃꯊꯧ ꯇꯥꯏ ꯀꯥꯏꯅ ꯍꯥꯏꯔꯛꯈꯤꯑꯕꯀꯣ꯫ ꯑꯗꯩ ꯑꯩꯈꯣꯏꯗ ꯑꯩꯈꯣꯏꯒꯤ ꯀꯔꯤ ꯅꯤꯡꯍꯟꯅꯕ ꯑꯃꯗꯤ ꯐꯥꯎꯅꯈꯤꯕ ꯃꯌꯥꯝꯁꯦ꯫ ꯍꯥꯏꯗꯤ ꯅꯣꯏꯕꯨ ꯀꯔꯤ ꯃꯥꯅ ꯍꯦꯛꯇ ꯀꯧꯔ ꯍꯦꯛꯇ ꯆꯠꯇꯣꯏꯁꯤ ꯀꯩꯅꯣ? ꯕ꯭ꯌꯨꯔꯣꯀ꯭ꯔꯦꯠ ꯑꯣꯐꯤꯁꯥꯔ ꯑꯃꯅ ꯍꯦꯛꯇ ꯀꯧꯔꯒ ꯌꯥꯕ꯭ꯔꯥ? ꯏꯂꯦꯛꯇꯦꯠ ꯒꯚꯔꯟꯃꯦꯟꯠ ꯑꯃꯒꯤ ꯃꯊꯛꯇ ꯂꯩꯕ꯭ꯔꯥ ꯀꯥꯏꯅ ꯃꯥ ꯑꯗꯨꯝ ꯍꯥꯏꯌꯦꯕ ꯃꯇꯝꯁꯤꯗꯩꯁꯤꯗꯀꯣ꯫ ꯑꯗꯒꯤ ꯑꯩꯗꯤ ꯃꯣꯏꯗ ꯋꯥꯔꯤ ꯁꯥꯕꯒꯤ ꯗꯔꯀꯥꯔ ꯂꯩꯇꯦ ꯀꯥ ꯍꯥꯏꯌꯦꯕꯀꯣ꯫ ꯑꯗꯣ ꯑꯩ ꯍꯧꯖꯤꯛ ꯑꯩ ꯄ꯭ꯔꯥꯏꯝ ꯃꯤꯅꯤꯁꯇꯔꯗ ꯁꯥꯅꯤ, ꯑꯩ ꯀꯩꯅꯣꯗ ꯁꯥꯅꯤ ꯀꯥꯏꯅ ꯇꯧꯗꯅ ꯑꯗꯨꯃꯥꯏꯅ ꯅꯣꯏ ꯒꯠ ꯂꯩꯌꯨ, ꯑꯗꯨꯒ ꯅꯣꯏ ꯁꯨꯃꯥꯏꯅ ꯇꯧꯗꯅ ꯑꯩꯈꯣꯏꯒꯤ ꯃꯅꯤꯄꯨꯔꯒꯤ ꯏꯁꯨꯒꯤꯗꯃꯛꯇ ꯅꯣꯏ ꯄꯥꯔꯇꯤꯁꯤꯡꯁꯦ ꯑꯩꯈꯣꯏꯒꯤ ꯃꯥꯒꯤ ꯑꯣꯄꯣꯖꯤꯁꯟ ꯔꯨꯂꯤꯡ ꯈꯥꯏꯗꯅ ꯃꯅꯤꯄꯨꯔ ꯏꯟꯇꯔꯦꯁꯁꯤꯅ ꯐꯥꯔꯁꯅꯤꯀꯣ ꯍꯥꯏꯗꯅ ꯅꯣꯏ ꯂꯥꯛꯏꯁꯦ, ꯃꯁꯤ ꯃꯈꯥ ꯇꯥꯅ ꯇꯧꯍꯟꯅꯤꯡꯉꯤ꯫ ꯃꯔꯝꯗꯤ ꯃꯅꯤꯄꯨꯔꯒꯨꯝꯕ ꯕꯣꯔꯗꯔ ꯑꯦꯔꯤꯌꯥꯗ ꯂꯩꯕ, ꯑꯗꯨꯒ ꯃꯇꯝ ꯆꯨꯞꯄꯗ ꯁꯦꯟꯇꯔꯗ ꯇꯥꯡꯕ ꯁꯤꯒꯨꯝꯕꯁꯤꯡꯁꯤꯗꯤ ꯅꯈꯣꯏ ꯅꯁꯥꯁꯤꯒꯤ ꯑꯣꯏꯖꯕ ꯑꯄꯨꯟꯕ ꯑꯃ ꯂꯩꯇ꯭ꯔꯒꯗꯤ, ꯌꯥꯝꯅ ꯄꯣꯂꯤꯇꯤꯀꯦꯜꯂꯤ ꯗꯤꯚꯥꯏꯠ ꯇꯧꯔꯕ ꯅꯠꯇ꯭ꯔꯒ ꯑꯇꯩ ꯑꯇꯩ ꯍꯤꯔꯝꯗ ꯗꯤꯚꯥꯏꯠ ꯇꯧꯔꯕ, ꯑꯗꯨ ꯑꯣꯏꯔꯒꯗꯤ ꯅꯈꯣꯏ ꯁꯁꯇꯦꯟ ꯇꯧꯕ ꯉꯝꯃꯣꯏ꯫ ꯑꯁꯤ ꯃꯇꯝꯗꯨꯗ ꯃꯥꯅ ꯄꯤꯈꯤꯕ ꯑꯦꯗꯚꯥꯏꯁꯅꯦꯕ꯫ ꯑꯩꯗꯤ ꯃꯗꯨ ꯆꯨꯝꯃꯦꯅ ꯈꯜꯂꯦꯕ꯫ ꯑꯗꯨꯅ ꯃꯇꯝꯗꯨꯗꯁꯨ ꯍꯥꯏꯔꯝꯅꯤ ꯃꯈꯥ ꯇꯥꯅ, ꯗꯦꯜꯂꯤꯗ ꯅꯣꯏꯁꯦ ꯑꯩꯈꯣꯏꯒꯤ ꯈꯨꯠ ꯊꯥꯡꯒꯠꯄ ꯉꯝꯕ, ꯑꯗꯒꯤ ꯅꯈꯨꯠ ꯁꯤꯡꯕ ꯉꯝꯕ, ꯑꯗꯨꯒꯨꯝꯕ ꯃꯈꯜꯒꯤ ꯑꯩꯈꯣꯏꯒꯤ ꯂꯩꯉꯥꯛ ꯑꯃ ꯂꯩꯕ ꯉꯝꯃꯒꯗꯤ ꯅꯣꯏ ꯍꯤꯡꯅꯤ, ꯅꯠꯇ꯭ꯔꯒꯗꯤ ꯑꯩꯈꯣꯏꯒꯤ ꯗꯦꯜꯂꯤꯗ ꯑꯩꯈꯣꯏꯒꯤ ꯈꯣꯡ ꯄꯥꯏꯔꯒ ꯆꯣꯔꯣꯅꯥꯏꯖꯦꯁꯟ ꯍꯥꯏꯅ ꯍꯥꯏ, ꯆꯣꯔꯣꯅꯥꯏꯖꯦꯁꯟ ꯃꯇꯝꯗꯨꯗ ꯑꯩꯈꯣꯏ ꯑꯗꯨꯗꯩ ꯅꯤꯡꯁꯤꯡꯈꯤꯕꯅꯤꯀꯣ꯫ ꯑꯗꯨꯃꯥꯏꯅ ꯇꯧꯕꯒꯤ ꯑꯃ ꯂꯩꯔꯒꯗꯤ ꯅꯣꯏ ꯁꯁꯇꯦꯟ ꯇꯧꯕ ꯉꯝꯃꯣꯏ ꯀꯥꯏꯁꯤ ꯃꯇꯝꯗꯨꯗ ꯍꯥꯏꯈꯤꯕ ꯑꯃꯅꯦꯕ꯫ ꯑꯗꯨꯅ ꯑꯩꯅ ꯄꯟꯖꯅꯤꯡꯉꯩꯗꯤ ꯑꯇꯩ ꯅꯠꯇꯦꯗ꯫ ꯁ꯭ꯇꯦꯠ ꯑꯃꯒꯤ ꯃꯥꯒꯤ ꯏꯟꯗꯤꯌꯥꯟ ꯀꯣꯟꯁꯇꯤꯇ꯭ꯌꯨꯁꯟꯗ ꯃꯥꯒꯤ ꯁ꯭ꯇꯦꯠ ꯂꯤꯁ, ꯁꯦꯟꯇ꯭ꯔꯦꯜ ꯂꯤꯁ, ꯑꯗꯒꯤ ꯌꯨꯅꯤꯌꯟ ꯂꯤꯁ, ꯑꯗꯨꯒ ꯃꯥꯒꯤ ꯀꯟꯀꯔꯦꯟ ꯂꯤꯁ ꯃꯌꯥꯝ ꯂꯩꯔꯤ ꯅꯠꯇ꯭ꯔꯥꯀꯣ? ꯑꯗꯨꯅ ꯂꯣ ꯑꯦꯟ ꯑꯣꯔꯗꯔꯁꯤ ꯁ꯭ꯇꯦꯠꯀꯤ ꯈꯨꯠꯇ ꯂꯩꯒꯗꯕꯅꯤ꯫ ꯑꯗꯨ ꯀꯔꯝꯍꯥꯏꯅ ꯇꯧꯕꯅꯣ ꯈꯪꯗꯦ, ꯑꯩꯈꯣꯏꯁꯤ ꯉꯁꯥꯏꯒꯤ ꯁꯤꯒꯤ ꯀꯃꯥꯟꯁꯨ ꯁꯨꯃꯥꯏꯅ ꯇꯧꯔꯦꯅ ꯍꯥꯏꯔꯦ꯫ ꯍꯣꯏ, ꯃꯇꯝꯗꯨꯒꯤ ꯁ꯭ꯄꯦꯁꯤꯐꯤꯛ ꯀꯟꯗꯤꯁꯟꯗꯨꯅꯅꯤ ꯍꯥꯏꯅ ꯂꯧꯔꯁꯦꯕ꯫ ꯑꯥꯔꯇꯤꯀꯜ ꯑꯗꯨ ꯂꯩꯕ, ꯑꯗꯥ ꯂꯩꯕ, ꯑꯗꯨꯒꯤ ꯋꯥꯗꯨ ꯂꯣꯏꯅ ꯇꯣꯛꯈ꯭ꯔꯁꯦꯕ꯫ ꯑꯗꯨꯅ ꯑꯩꯈꯣꯏꯒꯤ ꯁꯤꯗꯩꯗ ꯑꯩꯈꯣꯏꯗ ꯉꯁꯥꯏꯒꯤ ꯀꯟꯐ꯭ꯌꯨꯁ ꯇꯧꯕꯒꯤ ꯄꯣꯠꯁꯤꯅ ꯍꯦꯟꯕ, ꯀꯟꯚꯤꯟꯁ ꯇꯧꯕꯒꯤ ꯀꯟꯐ꯭ꯌꯨꯁ ꯇꯧꯕꯅ ꯍꯦꯜꯂꯦ꯫ ꯑꯗꯣ ꯑꯗꯨꯒꯤ ꯐꯤꯕꯝꯁꯦ ꯑꯗꯨꯝ ꯇꯥꯏꯌꯦꯕ꯫ ꯑꯩꯈꯣꯏ ꯏꯍꯥꯟ ꯍꯥꯟꯅ ꯀꯅꯥꯗ ꯌꯦꯡꯒꯗꯒꯦ ꯍꯥꯏꯗꯣ꯫ ꯑꯗꯒꯤ ꯑꯃꯨꯛ ꯃꯄꯥꯟꯗꯒꯤ ꯃꯇꯝꯁꯤꯗꯩꯗ ꯅꯨꯡꯉꯥꯏꯇꯕ ꯑꯃꯅ ꯑꯣꯜ ꯄꯥꯔꯇꯤꯒꯤ ꯗꯦꯂꯤꯒꯦꯁꯟ ꯃꯌꯥꯝ ꯂꯥꯛꯑꯦ, ꯔꯨꯂꯤꯡꯒꯤꯗꯤ ꯑꯝꯇ ꯌꯥꯎꯔꯛꯇꯦ, ꯌꯥꯝꯁꯨ ꯊꯦꯡ ꯂꯥꯛꯄꯅꯤ꯫ ꯑꯩꯈꯣꯏ ꯀꯩꯅꯣꯁꯤ, ꯚꯥꯔꯠ ꯁꯔꯀꯥꯔꯒꯤ ꯃꯣꯏꯒꯤ ꯃꯤꯍꯨꯠꯁꯤꯡꯁꯤ ꯌꯥꯝ ꯊꯦꯡꯅ ꯂꯥꯛꯑꯦꯕ꯫ ꯇꯥꯡ 3-4 ꯑꯗꯨꯋꯥꯏꯗ ꯂꯥꯛꯑꯝꯃꯒꯗꯤ, ꯍꯥꯏꯗꯤ, ꯐꯤꯕꯝꯁꯤ ꯑꯃ ꯑꯣꯏꯔꯝꯕ ꯌꯥꯏꯗꯅꯀꯣ꯫ ꯍꯣꯏ꯫ ꯑꯗꯣ ꯃꯄꯥꯟꯗꯒꯤ ꯂꯥꯛꯈꯤꯕ MPꯁꯦ ꯃꯁꯤꯡ ꯈꯪꯅ ꯂꯥꯛꯈ꯭ꯔꯦ, ꯃꯌꯥꯝ ꯂꯥꯛꯈ꯭ꯔꯦ꯫ ꯑꯗꯣ ꯎꯅꯔꯤꯕ ꯃꯣꯏ ꯂꯥꯛꯏꯕ ꯈꯨꯗꯤꯡꯃꯛꯁꯤꯅ ꯑꯩꯈꯣꯏ ꯆꯤꯐ ꯃꯤꯅꯤꯁꯇꯔ ꯎꯅꯔꯝꯗꯦꯕ꯫ ꯒꯕꯔꯅꯔꯗ ꯗꯥꯏꯔꯦꯛ ꯗꯥꯏꯔꯦꯛ ꯎꯅꯩꯌꯦꯕ꯫ ꯒꯕꯔꯅꯔ ꯑꯗꯨꯒ ꯍꯥꯏꯁꯤꯗꯤ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯍꯧꯖꯤꯛ ꯌꯨꯅꯤꯐꯥꯏꯗ ꯀꯃꯥꯟ ꯑꯣꯏꯅ ꯂꯥꯛꯈꯤꯕꯁꯦ, ꯃꯥꯁꯦ ꯃꯦꯒꯤ ꯇꯥꯔꯤꯛ 4ꯗ ꯑꯣꯏꯔꯝꯒꯅꯤ, ꯃꯥꯁꯦ ꯃꯅꯤꯄꯨꯔꯗ ꯃꯍꯨꯠ ꯁꯤꯜꯂꯒ ꯂꯥꯛꯈꯤꯕꯁꯦ꯫ ꯑꯗꯨ ꯃꯥꯁꯨ ꯎꯅꯗꯦ, ꯑꯌꯥꯝꯕꯅ ꯃꯥꯁꯨ ꯎꯅꯗꯦ, ꯑꯗꯨꯒ ꯑꯩꯈꯣꯏ ꯆꯤꯐ ꯃꯤꯅꯤꯁꯇꯔꯁꯨ ꯎꯅꯗꯦ꯫ ꯑꯩꯗꯤ ꯌꯥꯝ ꯍꯥꯏ, ꯃꯣꯏ ꯂꯥꯛꯄ ꯃꯇꯝꯗ ꯏꯍꯥꯟ ꯍꯥꯟꯅ ꯎꯅꯕꯁꯤ ꯍꯥꯏꯕꯁꯤ ꯏꯂꯦꯛꯇꯦꯗ ꯒꯚꯔꯟꯃꯦꯟ ꯑꯃ ꯂꯩꯌꯦꯕ꯫ ꯑꯩꯅ ꯌꯥꯅꯤꯡꯕ ꯌꯥꯅꯤꯡꯗꯕ ꯍꯥꯏꯗꯨꯅ ꯑꯃꯅꯤꯅꯀꯣ꯫ ꯏꯂꯦꯛꯇꯦꯗ ꯒꯚꯔꯟꯃꯦꯟ ꯑꯃ ꯂꯩ, ꯑꯗꯨ ꯑꯣꯏꯔꯒꯗꯤ ꯏꯂꯦꯛꯇꯦꯗ ꯒꯚꯔꯟꯃꯦꯟꯁꯤꯒꯤ CMꯁꯦ, ꯆꯤꯐ ꯃꯤꯅꯤꯁꯇꯔꯁꯤ, ꯂꯣ ꯑꯦꯟ ꯑꯣꯔꯗꯔꯗꯤ ꯁ꯭ꯇꯤꯜ ꯃꯥꯏ ꯈꯨꯠꯇ ꯍꯧꯖꯤꯛ ꯂꯩꯔꯤꯕꯅꯤ, ꯂꯩꯉꯥꯛꯁꯤꯒꯤ ꯈꯨꯠꯇ ꯂꯩꯔꯤꯕꯅꯤ꯫ ꯑꯗꯨꯅ ꯎꯅꯐꯝ ꯊꯣꯛꯑꯦ ꯁꯤ, MP ꯃꯌꯥꯝ ꯂꯥꯛꯈꯤꯕꯗꯨꯗꯁꯨ ꯍꯥꯏ, ꯃꯣꯏ ꯑꯩꯈꯣꯏꯒꯤ ꯏꯟꯗꯤꯌꯥ ꯕ꯭ꯂꯣꯛꯀꯤ ꯂꯥꯛꯄꯗꯁꯨ ꯍꯥꯏ, ꯑꯇꯩ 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 ꯃꯌꯥꯝ ꯂꯥꯛꯈꯤꯕꯗꯁꯨ ꯍꯥꯏ꯫ ꯑꯩ ꯂꯣꯏꯅ ꯎꯅꯍꯧꯋꯦꯕ, ꯑꯩꯈꯣꯏ ꯂꯥꯛꯈꯤꯕꯁꯤꯡꯁꯦ꯫ ꯍꯣꯏ꯫ ꯑꯗꯨ ꯀꯅꯥꯝꯇꯅ ꯑꯩꯈꯣꯏꯒꯤ ꯃꯁꯤ ꯎꯅꯔꯝꯗꯦ, ꯒꯕꯔꯅꯔꯗ ꯎꯅꯔꯒ ꯑꯗꯨꯝ ꯂꯣꯏꯅ ꯂꯣꯏꯁꯤꯟꯈꯤꯀꯣ꯫ ꯑꯣꯖꯥ, ꯅꯤꯡꯁꯤꯡꯖꯍꯧꯒꯦ, ꯑꯩꯅ ꯊꯝꯖꯅꯤꯡꯉꯤꯗꯤ ꯑꯩꯈꯣꯏꯒꯤ ꯃꯅꯤꯄꯨꯔꯒꯤ ꯑꯩꯈꯣꯏꯒꯤ ꯁ꯭ꯀꯣꯂꯔ, ꯏꯟꯇꯦꯂꯦꯛꯆꯨꯋꯦꯜ ꯃꯌꯥꯝꯈꯛ ꯑꯃꯤꯠ ꯁꯥꯍꯒ ꯐꯝꯃꯤꯟꯅꯔꯒ ꯑꯩꯈꯣꯏꯒꯤ ꯃꯤꯅꯤꯠ 3 3, 4 4 ꯐꯪꯕꯒꯤ ꯑꯩꯈꯣꯏꯒꯤ ꯑꯄꯨꯟꯕ ꯇꯤꯝ ꯑꯣꯖꯥꯁꯤꯡ ꯈꯟꯒꯠꯂꯒ ꯎꯅꯈꯤꯕꯗꯣ, ꯑꯣꯖꯥ, ꯃꯗꯨ ꯅꯤꯡꯁꯤꯡꯖꯍꯧꯒꯦ꯫ ꯑꯣꯖꯥ, ꯑꯗꯨꯒ ꯑꯩ ꯃꯔꯛ ꯊꯠꯂꯤꯉꯩꯁꯤꯗ ꯑꯩ ꯋꯥꯐꯝꯗꯒ ꯂꯥꯛꯆꯧꯒꯦ꯫ ꯉꯔꯥꯡꯒꯤ CRPFꯇ ꯑꯦꯝꯕꯨꯁ ꯇꯧꯕꯁꯤ, ꯃꯁꯤ ꯑꯍꯥꯡꯕ ꯖꯒꯥ ꯉꯥꯛꯇꯅꯤ꯫ ꯃꯁꯤ ꯑꯦꯅꯤ ꯀꯝꯃ꯭ꯌꯨꯅꯤꯇꯤꯅ ꯑꯣꯏꯁꯅꯨ, ꯃꯅꯤꯄꯨꯔꯒꯤ ꯂꯩꯔꯤꯕ ꯑꯩꯈꯣꯏ ꯂꯥꯜꯍꯧꯂꯨꯞ ꯑꯃꯗꯤ ꯃꯔꯤ ꯂꯩꯅꯔꯦ ꯍꯥꯏꯔꯤꯕ ꯃꯁꯤꯒꯤ ꯑꯦꯝꯕꯨꯁꯁꯤꯗ ꯁꯨꯡꯁꯣꯏ ꯁꯣꯏꯗꯅ꯫ ꯑꯗꯨꯅ ꯌꯥꯝ ꯑꯅꯛꯄ ꯔꯦꯟꯖꯇꯒꯤ ꯑꯦꯝꯕꯨꯁ ꯇꯧꯋꯦ ꯍꯥꯏꯕꯒꯤ ꯋꯥꯐꯝꯁꯨ ꯂꯩꯔꯦ꯫ ꯑꯗꯨꯅ ꯍꯧꯖꯤꯛ ꯐꯥꯎꯕ, ꯍꯧꯖꯤꯛꯁꯦ ꯑꯣꯜꯃꯣꯁ 48 ꯑꯋꯥꯔꯁ ꯐꯥꯖꯤꯜꯂꯛꯇꯣꯔꯕꯅꯤ ꯍꯥꯏꯕ ꯇꯥꯔꯦ꯫ ꯑꯩꯈꯣꯏ ꯃꯅꯤꯄꯨꯔꯒꯤ ꯁꯦꯀ꯭ꯌꯨꯔꯤꯇꯤ, ꯍꯧꯖꯤꯛ ꯂꯩꯔꯤꯕ ꯃꯅꯤꯄꯨꯔꯒꯤ ꯂꯣ ꯑꯦꯟ ꯑꯣꯔꯗꯔ ꯁꯨꯡꯂꯩ ꯂꯩꯇ꯭ꯔꯕꯒꯤ ꯑꯗꯨꯒꯤ ꯃꯃꯤꯗꯨꯁꯨ ꯍꯥꯟꯅꯗꯒꯤ ꯇꯥꯔ ꯂꯥꯛꯑꯦ꯫ ꯁ꯭ꯋꯥꯏꯋꯥꯏꯁꯤꯁꯨ ꯍꯧꯖꯤꯛ ꯌꯥꯝ ꯆꯥꯎꯅ ꯎꯔꯦ ꯍꯥꯏꯕ ꯇꯥꯔꯦ꯫ ꯅꯠꯇ꯭ꯔꯒꯅ ꯍꯧꯖꯤꯛ ꯑꯩꯈꯣꯏꯒꯤ ꯍꯥꯏ ꯀꯃꯥꯟꯗꯒꯤ ꯍꯧꯖꯤꯛ ꯑꯣꯏꯔꯤꯕ ꯐꯤꯕꯝ, ꯀꯥꯡꯂꯨꯞ ꯑꯅꯤꯒꯤ ꯑꯣꯏꯕ ꯏꯔꯥꯡ, ꯚꯣꯠ ꯂꯣꯏꯕꯗ ꯉꯥꯏꯔꯤꯕ, ꯑꯃꯨꯛꯀꯁꯨ ꯔꯤꯄꯣꯜ ꯇꯧꯗꯣꯔꯦ ꯍꯧꯖꯤꯛ, ꯑꯥꯎꯇꯔꯒꯤꯗꯤ ꯚꯣꯠ ꯍꯥꯏꯗꯣꯛꯄ ꯋꯥꯠꯂꯤꯕ, ꯁꯤꯁꯤꯅ ꯃꯔꯝ ꯑꯣꯏꯔꯒ ꯍꯧꯖꯤꯛ ꯑꯦꯅꯤ ꯐꯥꯗꯣꯛ ꯐꯥꯖꯤꯟ ꯑꯐꯥ ꯑꯄꯨꯟ ꯂꯩꯒꯗꯕ ꯑꯣꯏꯔꯒꯁꯨ ꯃꯁꯤ ꯍꯥꯏ ꯀꯃꯥꯟ ꯃꯊꯣꯟꯗꯒꯤ ꯃꯁꯤ ꯑꯝꯇ ꯐꯥꯔꯨꯔꯅꯨ, ꯃꯁꯤ ꯎꯔꯅꯨ, ꯍꯌꯦꯡ ꯀꯣꯟꯅ ꯃꯁꯤ ꯑꯩꯈꯣꯏ ꯏꯂꯦꯛꯁꯟ ꯂꯣꯏꯔ ꯃꯇꯨꯡꯗ ꯃꯁꯤꯒꯤ ꯁꯔꯀꯥꯔꯒꯤ ꯑꯣꯏꯕ ꯆꯞ ꯆꯥꯕ ꯀꯔꯤꯒꯨꯝꯕ ꯑꯃ ꯈꯪꯉ ꯃꯇꯨꯡꯗ ꯃꯁꯤ ꯃꯈꯥ ꯇꯥꯅ ꯇꯧꯔꯁꯤ ꯀꯥꯏꯅ ꯑꯗꯨꯝꯕꯒꯤ ꯋꯥꯐꯝꯒ ꯂꯩꯕ ꯑꯣꯏꯕ ꯌꯥꯕꯒꯤ ꯐꯤꯕꯝ ꯂꯩꯔ꯫ ꯃꯔꯝꯗꯤ ꯀꯩꯒꯤꯅꯣꯗꯤ ꯃꯅꯤꯄꯨꯔꯗ ꯉꯁꯤꯐꯥꯎ ꯑꯣꯏꯔꯛꯄꯁꯦ ꯑꯣꯖꯥ, ꯃꯁꯤ ꯑꯩꯈꯣꯏꯒꯤ ꯁꯦꯟꯇꯔꯗꯒꯤ ꯈꯨꯗꯣꯝꯕꯤꯅ ꯊꯤꯜꯂ ꯊꯤꯜꯂ ꯊꯤꯜꯂꯒ ꯃꯁꯤꯒꯤ ꯇꯧꯔꯛꯄꯒꯤ ꯑꯗꯨꯒꯤ ꯃꯃꯤ ꯑꯃꯈꯛꯁꯨ ꯎꯕ ꯍꯥꯏꯇꯥꯔꯦ꯫ ꯑꯗꯨꯅ ꯍꯧꯖꯤꯛ ꯑꯗꯨꯛ ꯆꯥꯎꯕ ꯑꯗꯨꯒꯨꯝꯕ ꯀꯦꯝ ꯑꯃꯒꯗꯒ ꯃꯤꯑꯣꯏ ꯃꯤꯁꯤ ꯃꯤꯅꯥ ꯌꯥꯎꯔꯕ ꯑꯗꯨꯒꯨꯝꯕ ꯑꯆꯧꯕ ꯊꯧꯗꯣꯛꯅꯤ ꯑꯣꯖꯥ꯫ ꯃꯁꯤ ꯑꯩꯈꯣꯏ ꯃꯅꯤꯄꯨꯔꯗ ꯍꯟꯖꯟ ꯍꯟꯖꯟ ꯊꯣꯛꯄꯒꯤ ꯀꯩꯁꯨ ꯈꯟꯗꯕꯒꯤ ꯋꯥꯔꯤꯅꯤ ꯑꯣꯖꯥ꯫ ꯃꯁꯤ ꯑꯩꯈꯣꯏꯒꯤ ꯑꯦꯅꯤ ꯃꯦꯇ꯭ꯔꯣ ꯁꯤꯇꯤꯒꯨꯝꯕꯗ ꯑꯗꯨꯒꯨꯝꯕ ꯑꯦꯝꯕꯨꯁ ꯑꯃ ꯇꯧꯕ ꯇꯥꯔꯒꯗꯤ ꯑꯣꯖꯥ, ꯃꯁꯤ ꯃꯅꯤꯄꯨꯔꯒꯤ ꯑꯩꯈꯣꯏꯒꯤ ꯁ꯭ꯋꯥꯏꯗ ꯑꯣꯏꯔꯤꯕ ꯐꯤꯕꯝꯁꯤ ꯅꯠꯇꯕ ꯃꯑꯣꯡꯗ ꯑꯩꯈꯣꯏꯒꯤ ꯅꯦꯁꯅꯦꯜ ꯃꯦꯗꯤꯌꯥ, ꯏꯟꯇꯔꯅꯦꯁꯅꯦꯜ ꯃꯦꯗꯤꯌꯥ ꯃꯌꯥꯝ ꯂꯣꯏ ꯆꯪꯁꯤꯜꯂꯛꯑꯒ ꯃꯁꯤ ꯌꯥꯝ ꯑꯆꯧꯕ ꯏꯁꯨ ꯑꯃꯈꯛꯁꯨ ꯑꯣꯏꯒꯗꯧꯔꯤꯕꯅꯦ ꯍꯥꯏꯅ ꯈꯜꯂꯦ ꯑꯣꯖꯥ꯫ ꯑꯗꯨꯅ ꯑꯣꯖꯥ, ꯍꯧꯖꯤꯛꯀꯤ ꯄꯣꯏꯟꯠꯇꯨꯗ ꯀꯔꯤ ꯄꯣꯏꯟꯠ ꯑꯗꯨꯅ ꯊꯝꯕꯤꯕ ꯌꯥꯏ? ꯀꯟꯚꯤꯟꯁ ꯇꯧꯕ ꯉꯝꯗ꯭ꯔꯗꯤ ꯀꯟꯐ꯭ꯌꯨꯁ ꯇꯧꯋꯦꯗꯨ ꯑꯗꯨꯝ ꯍꯦꯛꯇ ꯆꯨꯝꯕ ꯍꯦꯛꯇ ꯃꯥꯜꯂꯛꯄꯀꯣ꯫ ꯁꯤꯒꯤ ꯄꯣꯠꯁꯦ ꯍꯥꯏꯗꯤ ꯍꯧꯖꯤꯛꯀꯤ ꯑꯩꯈꯣꯏ ꯄ꯭ꯔꯦꯁꯔꯗꯩ ꯇꯧꯕꯅꯦꯅ ꯖꯤꯇꯦꯟꯗ꯭ꯔꯅ ꯍꯥꯏꯁꯦ ꯑꯗꯨꯝ ꯆꯨꯝꯗꯣꯏꯅꯦꯕ꯫ MLAꯁꯤꯡꯗꯨꯁꯨ ꯄ꯭ꯔꯦꯁꯔꯗꯩ ꯇꯧꯕꯅꯦꯅ ꯑꯩꯈꯣꯏꯒꯤ ꯍꯥꯟꯅꯒꯤ ꯑꯩꯈꯣꯏ MP, MPꯗꯤ ꯍꯧꯖꯤꯛ ꯍꯧꯖꯤꯛ MP ꯑꯣꯏꯔꯤ, ꯑꯩꯈꯣꯏꯒꯤ ꯌꯥꯝꯕꯨꯡ RK ꯔꯟꯖꯟꯅ ꯃꯇꯝ ꯑꯃꯗ ꯍꯥꯏꯈꯤꯕꯗꯣ, ꯃꯗꯨ ꯀꯅꯥꯝꯇ ꯁꯦꯡꯗꯣꯛꯈꯤꯗꯦ꯫ ꯅꯠꯇ꯭ꯔꯥꯀꯣ? ꯑꯗꯨ ꯄ꯭ꯔꯦꯁꯔ ꯇꯧꯔꯤꯕ ꯀꯥꯡꯕꯨꯁꯤꯡ, ꯈꯨꯠꯂꯥꯏ ꯄꯥꯏꯔꯤꯕꯁꯤꯡꯗꯨꯗꯤ ꯑꯃꯨꯛ ꯀꯅꯥꯒ ꯃꯔꯤ ꯂꯩꯅꯩ? ꯑꯗꯨ ꯂꯩꯉꯥꯛꯀ ꯋꯥꯔꯤ ꯁꯥꯔꯤ ꯅꯠꯇ꯭ꯔꯣ? ꯁꯨ ꯇꯧꯃꯤꯟꯅꯔꯤꯅꯦꯕ꯫ ꯑꯗꯒꯤ ꯑꯃꯨꯛ ꯁꯤꯒꯤ ꯑꯩꯈꯣꯏꯒꯤ ꯁꯦꯟꯇ꯭ꯔꯦꯜꯒꯤ ꯑꯩꯈꯣꯏ ꯁꯦꯀ꯭ꯌꯨꯔꯤꯇꯤ ꯐꯣꯔꯁꯇ ꯈꯨꯠ ꯊꯥꯔꯛꯇꯅ ꯑꯁꯤ ꯑꯅꯥ ꯊꯣꯛꯑꯕꯁꯤ, ꯏꯍꯥꯟ ꯍꯥꯟꯅ ꯃꯁꯤꯒꯤ ꯀꯟꯗꯦꯝꯅꯦꯁꯟꯁꯤ ꯚꯥꯔꯠ ꯁꯔꯀꯥꯔꯗ ꯂꯥꯛꯀꯗꯕꯅꯦꯕ꯫ ꯁꯦ ꯑꯩꯈꯣꯏ ꯖꯝꯃꯨ ꯀꯥꯁꯃꯤꯔꯗ ꯁꯤꯕꯗ ꯅꯠꯇ꯭ꯔꯒꯅ ꯑꯩꯈꯣꯏ ꯀꯩꯅꯣꯗ ꯁꯤꯕ ꯃꯇꯝꯗꯗꯤ ꯉꯁꯥꯏꯒꯤ ꯁꯦꯂꯨꯠ ꯇꯨ ꯑꯋꯥꯔ ꯑꯩꯈꯣꯏꯒꯤ ꯐꯥꯏꯇꯔꯁ ꯍꯥꯏꯅ ꯍꯦꯛꯇ ꯇꯧꯔꯛꯏꯅꯦ꯫ ꯏꯚꯟ ꯄ꯭ꯔꯥꯏꯝ ꯃꯤꯅꯤꯁꯇꯔ ꯐꯥꯎꯗ ꯑꯩꯈꯣꯏ ꯁꯦꯂꯨꯠ ꯇꯧꯕꯒꯤ ꯃꯃꯥꯡꯗ ꯍꯦꯛꯇ ꯑꯩꯈꯣꯏ ꯍꯦꯛꯇ ꯍꯥꯡꯁꯦ ꯍꯦꯛꯇ ꯌꯥꯎꯔꯝꯅꯦꯕ꯫ ꯁꯦꯂꯨꯠ ꯇꯧꯏ, ꯅꯈꯣꯏꯒꯤꯗꯃꯛꯇ ꯑꯩꯈꯣꯏ ꯂꯩ ꯀꯥꯏꯅꯀꯣ꯫ ꯑꯦꯅꯤ ꯀꯅꯥꯅ ꯇꯧꯕꯅꯣ ꯍꯥꯏꯕꯗꯨ ꯅꯠꯇꯕ, ꯏꯍꯥꯟ ꯍꯥꯟꯅ ꯀꯟꯗꯦꯝ ꯇꯧꯕ ꯑꯃ ꯆꯪꯉꯤꯗꯅꯀꯣ꯫ ꯃꯗꯨꯁꯨ ꯑꯗꯨꯝ ꯇꯥꯈꯤꯗ꯭ꯔꯦ꯫ ꯃꯅꯤꯄꯨꯔꯒꯤꯁꯤꯗꯤ ꯄꯨꯔꯥ ꯑꯗꯨꯝ ꯑꯩꯈꯣꯏꯒꯤ ꯁꯥꯏꯂꯦꯟꯁ ꯏꯁ ꯒꯣꯜꯗꯟꯗꯨ ꯑꯇꯩ ꯑꯇꯩꯗ ꯂꯩꯕꯗꯪ ꯅꯠꯇꯅ ꯑꯩꯈꯣꯏ ꯃꯁꯥꯃꯛꯀꯤ ꯁꯦꯀ꯭ꯌꯨꯔꯤꯇꯤ ꯁꯤꯔꯐꯥꯎꯗ ꯁꯤꯒꯤ ꯄꯣꯠ ꯑꯃ ꯂꯥꯛꯄꯁꯤꯅ ꯑꯩꯈꯣꯏꯒꯤ ꯏꯟꯇꯔꯅꯦꯜ ꯁꯦꯀ꯭ꯌꯨꯔꯤꯇꯤ, ꯑꯗꯨꯒ ꯁꯤꯒꯤ ꯂꯩꯔꯤꯕ ꯐꯤꯕꯝꯁꯤ ꯌꯥꯝꯅ ꯑꯆꯧꯕ ꯊ꯭ꯔꯦꯠ ꯑꯃꯗ ꯂꯩꯔꯦ ꯍꯥꯏꯅ ꯑꯩꯈꯣꯏ ꯃꯁꯤ ꯑꯩꯗꯤ ꯂꯧꯐꯝ ꯊꯣꯛꯑꯦꯅ ꯈꯜꯂꯦꯕ꯫ ꯑꯗꯨꯅ ꯁꯤꯒꯤ ꯂꯩꯔꯤꯕ ꯁꯤꯒꯤ ꯐꯤꯕꯝꯁꯤꯗꯩꯗ ꯃꯄꯨꯡꯗ ꯍꯧꯖꯤꯛ ꯑꯩꯈꯣꯏꯅ ꯅꯩꯅꯔꯤꯕꯒꯤ ꯀꯟꯇꯦꯛꯁꯇ ꯍꯥꯏꯖꯕ ꯇꯥꯔꯒꯗꯤ, ꯍꯧꯖꯤꯛꯀꯤ ꯀꯩꯅꯣꯅ ꯍꯥꯏꯕꯤꯈ꯭ꯔꯤꯕ ꯑꯃꯤꯠ ꯁꯥꯍ ꯎꯅꯕꯒꯤ ꯃꯇꯥꯡꯗꯣ ꯌꯥꯝ ꯊꯦꯡꯅ ꯂꯥꯛꯄꯅꯤ꯫ ꯑꯗꯣ ꯎꯅꯕ ꯃꯇꯝꯗꯨꯗ ꯇꯥꯟꯖꯥ ꯐꯪꯕꯗꯨꯗ ꯑꯩꯒꯤꯁꯨ ꯑꯗꯨꯝ ꯃꯣꯠ ꯄꯤꯖꯕ ꯃꯇꯝꯗ, ꯑꯩꯒꯤ ꯋꯥꯗꯤ ꯃꯇꯝꯁꯤꯗ ꯍꯥꯏꯖꯔꯤꯁꯤ, ꯑꯩꯈꯣꯏ ꯌꯥꯔꯤꯈꯩ ꯑꯩꯈꯣꯏ ꯂꯩꯉꯥꯛꯁꯤꯗ, ꯍꯧꯖꯤꯛꯀꯤ ꯑꯣꯏꯅꯗꯤ ꯂꯩꯉꯥꯛꯁꯤꯗ ꯃꯇꯝ ꯈꯔ ꯊꯥꯗꯣꯛꯑꯒ, ꯃꯥꯒꯤ ꯑꯃꯨꯛꯇꯪ ꯃꯥꯒꯤ ꯆꯥꯡꯌꯦꯡꯁꯦ ꯑꯃꯨꯛꯇꯪ ꯐꯖꯅ ꯇꯧꯕꯤꯌꯨ꯫ ꯃꯗꯨ ꯐꯥꯖꯤꯜꯂꯒ ꯇꯧꯕ ꯅꯠꯇꯕ, ꯐꯥꯖꯤꯜꯂꯗꯤ ꯈꯨꯠ ꯁꯥ ꯄꯨꯟꯁꯤꯜꯂꯒ ꯑꯩꯈꯣꯏꯒꯤ ꯇꯧꯕꯗꯨ ꯅꯠꯇꯕ, ꯑꯃꯨꯛꯇꯪ ꯑꯩꯈꯣꯏꯒꯤ ꯑꯃꯨꯛꯇꯪ ꯌꯦꯡꯕꯤꯌꯨ, ꯌꯥꯗ꯭ꯔꯒꯅ ꯑꯗꯨ ꯌꯥꯗꯕꯒꯤ ꯊꯣꯛꯄꯗꯨ ꯇꯧꯍꯟꯅꯤꯡꯉꯤ ꯍꯥꯏꯕꯁꯤ ꯑꯗꯨꯝ ꯍꯥꯏꯖꯩꯀꯣ꯫ ꯑꯦꯅꯤꯋꯦ, ꯑꯗꯨꯅ ꯑꯗꯨ ꯑꯣꯏꯖꯈ꯭ꯔꯦ꯫ ꯑꯗꯨꯒ ꯅꯣꯡꯉꯥꯟꯕꯗꯁꯨ ꯃꯥꯅ ꯑꯩꯈꯣꯏꯒꯤ ꯄꯣꯏꯟꯠꯁ ꯃꯌꯥꯝ ꯑꯃ ꯌꯥꯎꯕ ꯑꯃ ꯃꯅꯤꯄꯨꯔꯒꯤ ꯃꯤꯌꯥꯝꯗ ꯂꯥꯎꯊꯣꯛꯇꯅ ꯁꯤꯐꯥꯎꯗꯤ ꯑꯩꯈꯣꯏꯅ ꯇꯧꯅꯤ ꯍꯥꯏꯗꯅ ꯃꯌꯥꯝ ꯍꯥꯏꯕꯤꯔꯦ꯫ ꯑꯗꯨꯒꯤ ꯃꯅꯨꯡꯗꯨꯗ ꯑꯩꯅ ꯍꯥꯏꯖꯕꯁꯤ ꯍꯥꯏꯖꯔ ꯂꯣꯏꯁꯤꯟꯖꯒꯦ꯫ ꯁꯥꯟꯇꯤ ꯄꯨꯔꯛꯄꯗ ꯈ꯭ꯋꯥꯏꯗꯒꯤ ꯑꯍꯥꯟꯕ ꯄ꯭ꯔꯤ ꯔꯤꯀ꯭ꯋꯤꯖꯤꯠꯁꯤ ꯑꯩꯅ ꯃꯇꯝꯗꯨ ꯑꯗꯨꯝ ꯍꯥꯏꯖꯩꯀꯣ, ꯑꯃꯤꯠ ꯁꯥꯍ ꯃꯁꯥꯃꯛꯇ ꯋꯥꯍꯩ ꯑꯣꯏꯅ ꯍꯥꯏꯖꯕꯅꯤ꯫ ꯈ꯭ꯋꯥꯏꯗꯒꯤ ꯃꯔꯨ ꯑꯣꯏꯕꯁꯤ ꯇ꯭ꯔꯁꯅꯦꯕ꯫ ꯊꯥꯖꯕꯁꯤ ꯏꯍꯥꯟ ꯍꯥꯟꯅ ꯂꯩꯍꯟꯕ ꯑꯃ ꯆꯪꯉꯦꯕ꯫ ꯋꯥꯟꯁ ꯇ꯭ꯔꯁꯁꯤ ꯃꯥꯡꯈ꯭ꯔꯕ, ꯁꯤ ꯑꯦꯅꯤ ꯑꯣꯔꯒꯅꯥꯏꯖꯦꯁꯟ, ꯏꯟꯁꯇꯤꯇ꯭ꯌꯨꯁꯟ ꯈꯪꯗꯦ, ꯑꯃ ꯈꯪꯗꯦ, ꯂꯣꯏꯅꯃꯛꯁꯤ ꯇ꯭ꯔꯁꯁꯤꯕꯨ ꯃꯥꯡꯈ꯭ꯔꯒꯗꯤ ꯑꯃꯨꯛ ꯍꯟꯖꯤꯟꯕ ꯍꯥꯏꯁꯤꯗꯤ ꯌꯥꯝ ꯂꯨꯏ꯫ ꯑꯗꯨꯅ ꯃꯁꯤꯗꯤ ꯂꯣꯏꯅ ꯑꯦꯄ꯭ꯂꯤꯀꯦꯕꯜꯅꯤꯀꯣ, ꯑꯩ ꯇ꯭ꯔꯁ ꯃꯥꯡꯕ ꯍꯥꯏꯁꯦ꯫ ꯇ꯭ꯔꯁꯁꯤ ꯗ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁꯇ, ꯑꯗꯨꯒ ꯚꯥꯔꯠ ꯁꯔꯀꯥꯔꯗ ꯃꯤꯌꯥꯝꯅ ꯂꯩꯔꯤꯕ ꯇ꯭ꯔꯁꯁꯦ, ꯃꯁꯤꯒꯤꯁꯤ ꯑꯃꯨꯛꯇꯪ ꯑꯩꯈꯣꯏꯒꯤ ꯃꯥꯏ ꯀꯣꯟꯐꯤꯗꯦꯟꯁ ꯕꯤꯜꯗꯤꯡꯒꯤ ꯃꯦꯖꯔ ꯑꯃ ꯑꯣꯏꯅ ꯇ꯭ꯔꯁꯁꯤ ꯑꯃꯨꯛꯇꯪ ꯂꯩꯍꯟꯕꯤꯌꯨ, ꯂꯩꯅꯅꯕ ꯍꯣꯠꯅꯕꯤꯌꯨ, ꯁꯤ ꯌꯥꯝ ꯍꯥꯏꯖꯩꯕ ꯀꯣ꯫ ꯑꯗꯨꯅ ꯇ꯭ꯔꯁ ꯌꯥꯝ ꯃꯔꯨ ꯑꯣꯏ꯫ ꯑꯗꯨꯅ ꯑꯩꯈꯣꯏꯅ ꯍꯦꯛ ꯀꯩꯅꯣꯝ ꯅꯩꯅꯕ ꯃꯇꯝꯗ, ꯑꯗꯨ ꯑꯣꯏꯔꯝꯒꯗ꯭ꯔꯥ ꯍꯦꯛꯇ ꯑꯩꯈꯣꯏꯅ ꯍꯥꯏꯕ ꯃꯇꯝꯗ ꯀꯅꯥꯝꯇꯅ ꯑꯩꯈꯣꯏ ꯂꯥꯜꯂꯦꯁꯨ ꯍꯥꯏꯕ ꯉꯝꯗꯦ, ꯆꯨꯝꯃꯦꯁꯨ ꯍꯥꯏꯕ ꯉꯝꯗꯦ, ꯅꯠꯇ꯭ꯔꯥꯀꯣ? ꯑꯗꯨꯅ ꯄꯨꯝꯅꯃꯛꯁꯤ ꯑꯩꯅ ꯊꯝꯖꯔꯀꯥꯟꯗ ꯍꯧꯖꯤꯛꯁꯦ ꯑꯩꯈꯣꯏꯒꯤ ꯂꯩꯉꯥꯛ ꯑꯅꯤ ꯂꯩꯔꯤ, ꯁ꯭ꯇꯦꯠ ꯒꯚꯔꯟꯃꯦꯟꯠ ꯑꯗꯨꯒ ꯁꯦꯟꯇ꯭ꯔꯦꯜ ꯒꯚꯔꯟꯃꯦꯟꯠ꯫ ꯃꯁꯤꯗꯩꯗ ꯍꯧꯖꯤꯛꯀꯤ ꯂꯩꯔꯤꯕ ꯏꯁꯨꯁꯤꯐꯥꯎ ꯂꯣꯏꯁꯤꯟꯗ꯭ꯔꯤꯉꯩ ꯃꯅꯨꯡꯁꯤꯗꯗꯤ ꯆꯞ ꯃꯥꯟꯅꯕ ꯂꯩꯉꯥꯛꯅꯤꯅ ꯑꯩꯗꯤ ꯁꯦꯟꯇꯔꯅ ꯑꯩꯈꯣꯏꯒꯤ ꯃꯥꯒꯤ ꯃꯄꯨꯡ ꯑꯣꯏꯕ ꯔꯦꯁꯄꯣꯟꯁꯤꯕꯤꯂꯤꯇꯤꯁꯤ ꯂꯧꯗꯅ ꯁ꯭ꯇꯦꯠꯀꯤ ꯂꯩꯉꯥꯛꯀ ꯑꯩꯈꯣꯏ ꯈꯨꯠꯁꯝꯅꯔꯒ ꯃꯗꯨꯒꯤ ꯑꯩꯈꯣꯏꯒꯤ ꯁꯤ ꯇꯧꯃꯤꯟꯅꯕ ꯆꯪꯉꯤ꯫ ꯑꯗꯨꯒ ꯁ꯭ꯇꯦꯠꯀꯤ ꯂꯩꯉꯥꯛ ꯃꯁꯥꯗꯁꯨ ꯉꯁꯥꯏꯒꯤ ꯁꯥꯟꯇꯤꯁꯤ ꯄꯨꯔꯛꯑꯒꯦ ꯍꯥꯏꯕꯒꯤ ꯆꯞ ꯆꯥꯕ ꯑꯩꯈꯣꯏꯒꯤ ꯀꯃꯤꯠꯃꯦꯟ, ꯍꯥꯏꯗꯤ ꯄꯤꯁꯀꯤ ꯅꯠꯇ꯭ꯔꯒꯅ ꯑꯩꯈꯣꯏ ꯅꯣꯔꯃꯦꯜꯁꯤ ꯔꯦꯁꯇꯣꯔ ꯇꯧꯅꯅꯕꯒꯤ ꯁꯤꯒꯤ ꯃꯇꯥꯡꯗ ꯂꯩꯉꯥꯛꯀꯤ ꯃꯥꯏꯀꯩꯗꯒꯤ, ꯍꯥꯏꯗꯤ ꯚꯥꯔꯠ ꯁꯔꯀꯥꯔꯒꯤ ꯃꯥꯏꯀꯩꯗꯒꯤꯁꯨ ꯄ꯭ꯔꯥꯏꯝ ꯃꯤꯅꯤꯁꯇꯔꯒꯤ ꯑꯣꯏꯔꯣ, ꯑꯗꯩ ꯍꯣꯝ ꯃꯤꯅꯤꯁꯇꯔꯒꯤ ꯑꯣꯏꯔꯣ, ꯃꯔꯛꯁꯤꯗꯩꯗ ꯑꯄꯤꯜ ꯇꯧꯔꯛꯄꯁꯤꯃ ꯑꯩꯈꯣꯏ ꯇꯥꯗꯦ ꯅꯠꯇ꯭ꯔꯥꯀꯣ? ꯁꯤꯗꯁꯨ ꯑꯩꯈꯣꯏ ꯑꯄꯤꯜ ꯇꯧꯕꯒꯤ ꯃꯊꯧꯗꯤ ꯇꯥꯏꯗꯅ꯫ ꯑꯄꯤꯜ, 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 ꯑꯄꯤꯜ ꯁꯤꯗꯤ ꯃꯊꯧ ꯌꯥꯝ ꯇꯥꯏꯌꯦꯕ꯫ ꯑꯗꯣ ꯋꯥꯔꯗ ꯑꯃꯐꯥꯎ ꯍꯥꯏꯗꯦ ꯍꯥꯏꯕꯒꯤ ꯄꯣꯠꯁꯤꯃ ꯑꯩꯈꯣꯏ ꯄ꯭ꯔꯤꯊꯤꯕꯤ ꯄꯨꯝꯕꯗ ꯑꯩꯈꯣꯏꯒꯤ ꯃꯃꯤꯡ ꯂꯩꯈ꯭ꯔꯕ ꯄꯣꯠ ꯑꯃꯅꯦꯕ꯫ ꯑꯗꯨꯅ ꯑꯩꯅ ꯂꯥꯛꯆꯅꯤꯡꯉꯤꯗꯤ ꯍꯧꯖꯤꯛ ꯄꯨꯝꯅꯃꯛꯁꯤ ꯑꯩꯈꯣꯏꯒꯤ ꯂꯩꯉꯥꯛꯇꯒꯤ ꯍꯦꯟꯅ ꯁꯛꯇꯤ ꯂꯩꯕ ꯍꯥꯏꯁꯤ ꯂꯩꯄꯣꯟꯇꯦ꯫ ꯂꯩꯉꯥꯛ ꯂꯩꯇ꯭ꯔꯀꯥꯟꯗ ꯑꯦꯅꯥꯔꯀꯤ ꯊꯣꯛꯑꯀꯥꯟꯗ ꯃꯥ ꯃꯥ ꯇꯧꯅꯕꯗꯨꯅ ꯑꯃꯅꯤꯅꯀꯣ꯫ ꯑꯗꯨꯅ ꯂꯣꯂꯦꯁꯅꯦꯁꯀꯤ ꯈꯨꯗꯣꯡꯆꯥꯕ ꯂꯧꯔꯀꯥꯟꯗ ꯁꯨꯝꯕ ꯑꯦꯇꯦꯛꯁꯤ ꯇꯧꯔꯛꯄꯁꯤ ꯀꯅꯥꯅ ꯇꯧꯕꯅꯣ, ꯀꯩꯗꯧꯅꯕꯅꯣ ꯍꯥꯏꯕꯗꯨꯒꯤ ꯑꯗꯨꯗꯤ ꯑꯅꯤꯁꯨꯕ ꯑꯣꯏꯔꯒꯁꯨ ꯏꯍꯥꯟ ꯍꯥꯟꯅ ꯑꯩꯈꯣꯏ ꯀꯟꯗꯦꯝ ꯇꯧꯕꯁꯤꯗꯤ ꯑꯥꯗꯒꯤ ꯇꯧꯔꯒꯗꯤ ꯍꯦꯟꯅ ꯐꯩ꯫ ꯑꯗꯨꯒ ꯑꯅꯤꯁꯨꯕꯗ ꯁꯤꯝꯇꯪ ꯍꯥꯏ ꯂꯣꯏꯁꯤꯟꯖꯒꯦ, ꯃꯤꯖꯣꯔꯥꯝ ꯄꯣꯁꯇ ꯉꯁꯤꯒꯤ ꯄꯥꯎꯗ, ꯃꯤꯖꯣꯔꯥꯝ ꯄꯣꯁꯇ ꯉꯁꯤꯒꯤ ꯃꯣꯏ ꯐꯣꯡꯉꯛꯄꯗ ꯃꯁꯤ ꯀꯩꯅꯣꯁꯦ, ꯑꯩꯈꯣꯏꯒꯤ ꯀꯨꯀꯤ ꯈꯨꯠꯂꯥꯏ ꯄꯥꯏꯕ ꯀꯨꯀꯤꯁꯤꯡꯅ ꯍꯥꯏꯅ ꯃꯣꯏꯅ ꯑꯗꯨꯃꯥꯏꯅ ꯍꯥꯏꯌꯦꯕ, ꯆꯤꯡꯅꯕꯁꯤꯡꯅ ꯑꯦꯇꯦꯛ ꯇꯧꯗꯨꯅ CRP ꯑꯅꯤ ꯁꯤꯔꯦ, ꯑꯅꯤ ꯁꯣꯛꯑꯦ ꯍꯥꯏꯅ ꯍꯥꯏꯕꯁꯤ ꯃꯣꯏꯒꯤ ꯍꯦꯗꯂꯥꯏꯟꯗ ꯌꯥꯎꯋꯦ꯫ ꯄꯤꯁ ꯀꯃꯤꯇꯤ ꯃꯇꯥꯡꯗꯗꯤ ꯍꯥꯟꯅꯗꯒꯤ ꯑꯗꯨꯝ ꯍꯧꯒꯠꯄ ꯌꯥꯈꯤꯗꯕꯒꯤ ꯄꯣꯠꯇꯤ ꯑꯩꯈꯣꯏ ꯎꯈ꯭ꯔꯦꯅ꯫ ꯑꯩꯈꯣꯏ ꯈꯜꯂꯨꯀꯥꯟꯁꯤꯗ ꯃꯣꯏꯅ ꯃꯊꯛꯇꯒꯤ ꯄꯪꯈꯜ ꯈꯜꯂꯒ ꯃꯤ ꯃꯁꯥ ꯃꯁꯥ ꯇꯥꯟꯅꯔꯝꯗꯅ ꯈꯟꯕꯒꯤ ꯄꯣꯠ ꯂꯩꯗꯅ, ꯃꯁꯥ ꯃꯁꯥ ꯄ꯭ꯔꯣꯇꯦꯁ ꯇꯧꯔꯛꯇꯅ ꯑꯩꯈꯣꯏ ꯌꯥꯎꯖꯔꯣꯏ ꯍꯥꯏꯕ ꯌꯥꯔꯣꯏ ꯍꯥꯏꯕ ꯄꯣꯠꯁꯤ ꯍꯥꯏꯅꯗꯅ ꯑꯃ ꯂꯩꯈ꯭ꯔꯦ꯫ ꯑꯩꯈꯣꯏ ꯍꯥꯏ ꯀꯥꯟꯁꯤꯗ ꯑꯩꯈꯣꯏ ꯀꯣꯟꯐ꯭ꯂꯤꯛꯁꯤꯗ ꯄꯥꯔꯇꯤ ꯑꯣꯏꯅ ꯍꯥꯏ ꯈꯟꯕ ꯀꯥꯡꯕꯨ ꯌꯥꯎꯁꯨ ꯍꯥꯞꯆꯤꯜꯂꯛꯑꯦ ꯀ ꯍꯥꯏꯗꯅ ꯍꯥꯏꯅꯕꯁꯨ ꯅꯥꯀꯟ ꯑꯅꯤꯃꯛꯇꯤ ꯄ꯭ꯔꯣꯇꯦꯁ ꯂꯩꯅꯈꯤꯗꯅ꯫ ꯁꯝꯅ ꯍꯥꯏꯔꯀꯥꯟꯗ ꯑꯩꯈꯣꯏꯅ ꯈꯤꯇꯪ ꯑꯣꯇꯣꯅꯣꯃꯁ ꯑꯣꯏꯅ ꯕꯣꯗꯤ ꯑꯃ ꯁꯦꯝꯃꯒ ꯃꯗꯨꯅ ꯏꯟꯀ꯭ꯋꯥꯏꯔꯤ ꯇꯧꯔꯕ ꯅꯠꯇ꯭ꯔꯒ ꯄꯤꯁꯁꯤ ꯅꯦꯒꯣꯁꯤꯌꯦꯠ ꯇꯧꯔꯒꯗꯤ ꯅꯥꯀꯟ ꯑꯅꯤꯃꯛꯇ ꯂꯣꯏ ꯆꯠꯄ ꯌꯥꯏ꯫ ꯅꯥꯀꯟ ꯑꯃꯒꯤ ꯃꯤꯆꯪ ꯃꯥꯟꯕ ꯀꯥꯡꯕꯨ ꯌꯥꯝ ꯌꯥꯎꯁꯜꯂꯛꯑꯀꯥꯟꯗꯗꯤ ꯌꯥꯗꯦꯅ꯫ ꯑꯁꯤ ꯄꯣꯠꯁꯤ ꯂꯩꯌꯦꯅ ꯃꯌꯥꯝ ꯌꯥꯅꯈꯤꯗ꯭ꯔꯦ ꯍꯧꯕꯗꯒꯤ꯫ ꯑꯗꯨꯒꯤ ꯃꯊꯛꯇꯁꯨ ꯈꯔꯁꯨ ꯏꯃꯤꯗꯤꯌꯦꯠꯂꯤ ꯔꯤꯖꯥꯏꯟ ꯇꯧꯈ꯭ꯔꯦ꯫ ꯑꯩꯅ ꯌꯥꯎꯖꯒꯦ ꯍꯥꯏꯕ ꯅꯠꯇꯦ, ꯍꯥꯞꯆꯜꯂꯛꯏ꯫ ꯃꯤꯉꯣꯟꯗ ꯀꯃꯤꯇꯤ ꯑꯃ ꯍꯥꯞꯄꯁꯤ ꯍꯥꯟꯅ ꯇꯥꯟꯅꯐꯝ ꯊꯣꯛꯑꯦꯕ, ꯄ꯭ꯔꯥꯏꯌꯔ ꯀꯟꯁꯦꯟ ꯑꯃ ꯂꯧꯕ ꯌꯥꯕ꯭ꯔꯥ, ꯁꯤ ꯇꯧꯁꯤ ꯃꯌꯥꯝꯒꯤꯅꯤ ꯍꯥꯏꯅ ꯍꯥꯏꯅꯕ ꯊꯣꯛꯑꯦꯅ꯫ ꯑꯗꯨꯒ ꯁꯨꯃꯥꯏꯅ ꯇꯧꯗꯕꯤꯗ ꯑꯗꯨꯝ ꯂꯤꯁ ꯑꯃ ꯁꯦꯝꯗꯣꯛꯑꯒ ꯇꯥꯛ ꯌꯥꯝ ꯂꯥꯏꯅ ꯇꯧꯕ ꯍꯥꯏꯇꯥꯔꯦ꯫ ꯑꯗꯩꯗꯨꯗ ꯑꯗꯨꯅ ꯑꯗꯨꯝ ꯍꯧꯕꯗꯤ ꯑꯗꯨꯝ ꯌꯥꯈꯤꯗ꯭ꯔꯦ ꯍꯧꯖꯤꯛꯇꯤ ꯄꯤꯁ ꯀꯃꯤꯇꯤ ꯄꯣꯠꯁꯤꯗꯤ꯫ ꯑꯗꯣ ꯄꯤꯁ ꯑꯁꯤ ꯀꯃꯥꯏꯅ ꯄꯨꯔꯛꯀꯦ ꯍꯥꯏꯔꯒꯗꯤ ꯑꯩꯈꯣꯏ ꯌꯥꯝꯅ ꯑꯩꯈꯣꯏ ꯁꯤꯗꯁꯨ ꯄꯤꯁꯀꯤ ꯁ꯭ꯀꯣꯂꯔ ꯃꯌꯥꯝꯁꯨ ꯂꯩ, ꯁꯤꯗ ꯑꯗꯨꯒ NGO workers ꯃꯌꯥꯝ ꯁꯤꯗ ꯁꯨꯝ ꯂꯣꯏꯅ ꯂꯥꯛꯄ, ꯅꯥꯒꯥꯒꯤ ꯑꯦꯛꯁꯄꯤꯔꯤꯌꯦꯟꯁꯇꯒꯤ ꯂꯣꯏꯅ ꯂꯥꯛꯄ, ꯑꯗꯩ ꯑꯁꯥꯝꯒꯤ ꯕꯣꯔꯣꯒꯤ ꯇꯧꯕ ꯀꯥꯡꯕꯨꯁꯨ ꯌꯥꯝ ꯂꯩꯔꯤ꯫ ꯃꯣꯏꯗꯁꯨ ꯀꯃꯥꯏꯅ ꯇꯧꯗꯅ ꯇꯥꯟꯅꯩ, ꯈꯤꯇꯪ ꯇꯥꯟꯅꯕ ꯑꯃ ꯆꯪꯉꯤꯗꯅ, ꯀꯃꯥꯏꯅ ꯇꯧꯅ ꯌꯥꯕ ꯌꯥꯗꯕ ꯀꯩ ꯀꯩ ꯂꯩ, ꯍꯔꯗꯜ ꯀꯩ ꯀꯩ ꯂꯩꯈꯤ ꯈꯣꯠꯈꯤ ꯇꯥꯟꯅꯔꯀꯥꯟꯁꯤꯗ ꯑꯩꯈꯣꯏꯒꯤ ꯀꯃꯥꯏꯅ ꯇꯧꯗꯅ ꯃꯈꯥ ꯆꯠꯊꯁꯤꯒꯦ ꯍꯥꯏꯁꯦ꯫ ꯁꯤꯒꯤ ꯄꯣꯠꯁꯤ ꯁꯨꯡꯌꯥꯎ ꯌꯥꯎꯗꯕꯗꯧꯅ ꯁꯨꯝ ꯏꯂꯥꯏ ꯂꯥꯏꯅ ꯑꯩ ꯈꯟꯕꯗ ꯑꯩꯈꯣꯏꯒꯤ ꯃꯦ 3ꯗ ꯊꯣꯛꯂꯛꯄ ꯄꯣꯠꯁꯤꯃꯛꯁꯨ, ꯃꯦ 3ꯃꯛꯇꯁꯨ ꯑꯦꯟꯇꯤꯁꯤꯄꯦꯁꯟꯁꯦ ꯈꯔ ꯋꯥꯠꯅꯕ ꯅꯥꯀꯟ ꯑꯅꯤꯃꯛꯇꯒꯤꯀꯣ꯫ ꯁꯤ ꯁꯨꯛ ꯌꯧꯅ ꯇꯝꯊꯤꯅꯔꯛꯀꯅꯤ ꯁꯤ ꯈꯔ ꯈꯟꯅꯔꯝꯗꯕ ꯄꯣꯠ ꯑꯣꯏꯔꯝꯒꯗꯧꯕꯁꯨ ꯃꯥꯜꯂꯦ꯫ ꯁꯨꯝ ꯑꯍꯥꯟꯕꯁꯤꯗ ꯈꯔ ꯅꯣꯡ ꯅꯤꯅꯤ ꯈꯟꯅꯔꯒ ꯂꯣꯏꯅꯒꯤ ꯍꯥꯏ ꯃꯑꯣꯡꯗ꯫ ꯑꯗꯨꯗ ꯑꯁꯤ ꯑꯅꯥ ꯌꯥꯎꯁꯟꯅꯔꯛꯄꯁꯦ, ꯑꯁꯤ ꯑꯅꯥ ꯌꯥꯎꯔꯝꯗ꯭ꯔꯒꯗꯤ ꯑꯩꯗꯤ ꯌꯥꯝ ꯀꯟꯅ ꯑꯗꯨꯛ ꯌꯥꯝ ꯊꯤꯅ ꯁꯣꯛꯑꯝꯗꯕꯁꯦ꯫ ꯑꯁꯤ ꯑꯅꯥ ꯁꯥꯎꯅꯕ ꯔꯨꯃꯔ ꯃꯌꯥꯝꯗꯒꯤ ꯂꯥꯛꯅꯗꯅ ꯃꯤ ꯍꯥꯠꯅꯕ ꯍꯧꯔꯛꯄꯁꯦ, ꯑꯁꯤꯗꯒꯤ ꯍꯥꯠꯅꯕ ꯍꯥꯏꯁꯤꯗꯤ ꯍꯟꯗꯣꯛ ꯌꯥꯗꯦꯗꯅ꯫ ꯌꯨꯝ ꯃꯩ ꯊꯥꯔꯝꯃꯦ, ꯑꯗꯨꯗꯤ ꯅꯣꯡꯉꯥꯜꯂꯒ ꯀꯣꯝꯄꯦꯟꯁꯦꯁꯟ ꯄꯤꯔꯒ, ꯁꯔꯀꯥꯔꯒꯤ ꯄꯩꯁꯥ ꯄꯤꯔꯒ ꯑꯗꯨꯝ ꯁꯦꯝꯒꯠꯃꯤꯟꯅꯔꯝꯕ ꯌꯥꯏꯅ꯫ ꯃꯤ ꯁꯤꯕ ꯌꯥꯎꯔꯀꯥꯟꯁꯤꯗꯗꯤ ꯁꯤ ꯄꯣꯠꯁꯤ ꯌꯥꯗꯦꯗꯅ꯫ ꯑꯩꯈꯣꯏ ꯁꯤꯗ ꯌꯥꯝ ꯇꯝꯊꯤꯈ꯭ꯔꯤꯁꯦ ꯃꯤ ꯍꯥꯠꯅ ꯁꯨꯅꯕ ꯌꯥꯎꯔꯛꯄ, ꯑꯗꯒꯤ ꯑꯩꯈꯣꯏꯒꯤ ꯄ꯭ꯔꯖꯥ ꯍꯥꯠꯅꯕ ꯍꯥꯏꯇꯥꯔꯦ, ꯃꯣꯏ ꯂꯥꯜꯍꯧ ꯃꯁꯦꯟ ꯀꯥꯞꯅꯔꯦ ꯍꯥꯏꯕ ꯄꯣꯠꯁꯨ ꯅꯨꯡꯉꯥꯏꯇꯦ꯫ ꯅꯨꯡꯉꯥꯏꯇ꯭ꯔꯒꯁꯨ ꯄ꯭ꯔꯖꯥ ꯃꯁꯦꯟ ꯍꯥꯠꯅꯕ ꯄꯣꯠꯁꯦ ꯆꯪꯈꯤꯕꯁꯦ, ꯁꯤ ꯌꯧꯔꯛꯀꯅꯤ ꯍꯥꯏꯕꯁꯤ ꯍꯥꯟꯅ ꯊꯥꯖꯅꯔꯝꯗꯕꯒꯤ ꯄꯣꯠꯁꯤ ꯑꯣꯏꯔꯝꯗꯧ ꯃꯥꯜꯂꯦ, ꯍꯧꯔꯛꯏ ꯀꯥꯡꯕꯨꯁꯤ ꯌꯦꯡꯀꯥꯟꯁꯤꯗꯀꯣ꯫ ꯑꯗꯣ ꯍꯧꯖꯤꯟꯈ꯭ꯔꯀꯥꯟꯁꯤꯗꯤ ꯍꯟꯗꯣꯛ ꯌꯥꯗꯕ, ꯆꯪꯁꯤꯜꯂꯨꯔꯀꯥꯟꯗ ꯍꯟꯗꯣꯛ ꯌꯥꯗꯕ ꯄꯣꯠꯁꯤꯃ ꯌꯥꯝ ꯆꯥꯎꯅ ꯂꯩꯈ꯭ꯔꯦ꯫ ꯑꯗꯣ ꯁꯤꯒꯤ ꯄꯣꯠꯁꯤꯅꯦ ꯑꯩꯈꯣꯏꯅ ꯀꯃꯥꯏꯅ ꯇꯧꯗꯅ ꯗꯤꯜ ꯇꯧꯗꯒꯦ ꯍꯥꯏ ꯀꯥꯟꯁꯤꯗ, ꯗꯤꯜ ꯇꯧꯕ ꯀꯥꯟꯁꯤꯁꯨ ꯁ꯭ꯇ꯭ꯔꯦꯇꯦꯖꯤꯁ ꯇꯣꯉꯥꯟ ꯇꯣꯉꯥꯟ ꯂꯩꯈ꯭ꯔꯦ꯫ ꯑꯍꯥꯟꯕꯗ, ꯈ꯭ꯋꯥꯏ ꯍꯥꯟꯅ ꯍꯥꯟꯕꯗ ꯑꯩꯈꯣꯏ ꯁꯤ ꯁꯨꯝ ꯌꯦꯡꯀꯥꯟꯗ ꯁ꯭ꯔꯤ ꯂꯪꯀꯥꯗꯩ ꯍꯧꯔꯒ, ꯁ꯭ꯔꯤ ꯂꯪꯀꯥꯁꯤ ꯌꯥꯗꯅ ꯂꯥꯁꯇꯕꯨꯗꯤ ꯃꯤꯂꯤꯇꯔꯤ ꯁꯣꯂꯨꯁꯟ ꯑꯣꯏꯅ ꯄꯨꯔꯛꯈ꯭ꯔꯦꯀꯣ꯫ ꯑꯗꯣ ꯑꯗꯨꯃꯥꯏꯅ, ꯑꯗꯣ ꯁ꯭ꯋꯤꯗꯟꯗꯩ ꯀꯥꯡꯕꯨ ꯑꯃ ꯇꯧꯔꯒ ꯌꯥꯝ ꯀꯟꯅ ꯅꯦꯒꯣꯁꯤꯌꯦꯠ ꯇꯧꯔꯝꯃꯤ꯫ ꯇꯧꯔꯝ ꯀꯥꯟꯁꯤꯗ ꯇꯧꯔꯤꯁꯦ, ꯑꯩꯈꯣꯏ ꯅꯥꯒꯥꯒꯤꯁꯨ ꯍꯧꯖꯤꯛ ꯇꯧꯔꯤꯁꯤꯅꯤ꯫ ꯇꯧꯔ ꯀꯥꯟꯁꯤꯗ ꯑꯍꯥꯟꯕ, ꯈ꯭ꯋꯥꯏꯒꯤ ꯑꯍꯥꯟꯕ ꯔꯤꯀ꯭ꯋꯥꯏꯔꯃꯦꯟꯁꯤ ꯁꯤꯖ ꯐꯥꯌꯔ ꯊꯝꯕꯁꯤꯅꯦ꯫ ꯁꯤꯖ ꯐꯥꯌꯔ ꯍꯥꯏꯔꯒ ꯑꯁꯨꯝ ꯗꯣꯡ ꯗꯣꯡ ꯑꯃ ꯀꯥꯞꯄꯦ ꯇꯧꯔꯀꯥꯟꯗ ꯑꯗꯨꯝ ꯁꯥꯒꯠꯅꯔꯛꯀꯅꯤ꯫ ꯑꯗꯩꯗꯤ ꯄꯤꯁ ꯄ꯭ꯔꯣꯁꯦꯁ ꯂꯣꯏ ꯍꯦꯛꯇ ꯄꯨꯡꯂꯦꯞ ꯂꯦꯞꯄꯤꯅ꯫ ꯁꯤ ꯅꯠꯇꯕꯤꯗ ꯃꯌꯥꯝꯁꯤ ꯂꯣꯏꯅꯃꯛ ꯌꯥꯅꯔꯒ ꯁꯤꯖ ꯐꯥꯌꯔ ꯁꯤꯐꯥꯎꯁꯤ ꯍꯦꯟꯖꯅꯒꯨꯝꯁꯤ, ꯑꯗꯒꯤ ꯇꯞ ꯇꯞꯅ ꯅꯦꯒꯣꯁꯤꯌꯦꯠ ꯇꯧꯔꯒ ꯀꯥꯏꯐꯥꯎ ꯏꯟꯊꯣꯛ ꯏꯟꯁꯤꯟ ꯌꯥꯅꯕ ꯑꯩꯁꯤ ꯇꯧꯁꯤ ꯍꯥꯏꯕ ꯄꯣꯠꯁꯤ ꯂꯥꯛꯅꯒꯗꯧꯅꯦꯕ꯫ ꯁꯤꯒꯤ ꯄꯣꯠꯁꯤꯃ ꯌꯥꯎꯔꯕꯗ ꯑꯩꯈꯣꯏ ꯉꯥꯏꯍꯥꯛꯇꯅ ꯍꯦꯛꯇ ꯂꯥꯟ ꯍꯦꯛꯇ ꯄꯨꯂꯞ ꯍꯧꯕꯁꯨ ꯅꯠꯇꯦ, ꯃꯆꯤꯠ ꯃꯆꯤꯠꯇ ꯀꯩꯅꯣꯁꯤ ꯐ꯭ꯂꯦꯌꯔ ꯑꯞ ꯃꯆꯥ ꯃꯆꯥ ꯂꯩꯕ ꯍꯥꯏꯇꯥꯔꯦ꯫ ꯑꯁꯣꯝꯗ ꯀꯩꯅꯣꯝ ꯀꯥꯞꯄꯝꯃꯦ, ꯑꯗ ꯑꯁꯣꯝ ꯀꯩꯅꯣ ꯇꯧꯔꯦ ꯇꯧꯕꯁꯦ꯫ ꯁꯤꯗꯁꯨ ꯀꯥꯞꯄꯤꯗꯨꯁꯨ ꯂꯣꯀꯦꯜ ꯏꯁꯨ ꯑꯣꯏꯔꯝꯕꯁꯨ ꯌꯥꯏꯑꯕ꯫ ꯁꯨꯝ ꯑꯩꯈꯣꯏ ꯁꯨꯝ ꯃꯣꯏ ꯑꯩꯈꯣꯏ ꯃꯁꯦꯟ ꯅꯪꯅ ꯇꯥꯃꯤꯟꯅꯕ ꯀꯥꯡꯕꯨ ꯎ ꯀꯥꯟꯗ ꯑꯩꯈꯣꯏ ꯂꯝꯅꯤ ꯑꯗꯨꯅꯤ ꯇꯧꯅꯔꯒ ꯑꯗꯨꯃꯥꯏꯅ ꯇꯧꯔꯝꯕꯁꯨ ꯑꯣꯏꯔꯝꯕꯁꯨ ꯌꯥꯏ꯫ ꯂꯥꯔꯖꯔ ꯄꯣꯂꯤꯇꯤꯛꯁꯁꯨ ꯂꯩꯖꯈ꯭ꯔꯦ꯫ ꯂꯥꯔꯖꯔ ꯄꯣꯂꯤꯇꯤꯛꯁ ꯑꯩꯈꯣꯏꯅ ꯁꯤ ꯃꯌꯥꯝꯁꯤ ꯁꯦꯒ꯭ꯔꯤꯒꯦꯠ ꯇꯧꯕ ꯑꯃ ꯆꯪꯉꯦꯕ꯫ ꯁꯣꯜꯕ ꯇꯧ ꯀꯥꯟꯁꯤꯗ, ꯄ꯭ꯔꯣꯕ꯭ꯂꯦꯝ ꯁꯣꯜꯕ ꯇꯧ ꯀꯥꯟꯁꯤꯗ ꯗꯥꯏꯒꯅꯣꯁꯤꯁ ꯂꯥꯜꯂꯒ ꯌꯥꯝ ꯀꯩꯅꯣꯁꯤ ꯀꯥꯟꯅꯗꯦꯅ꯫ ꯑꯩꯈꯣꯏꯒꯤ ꯄ꯭ꯔꯣꯒꯅꯣꯁꯤꯁ ꯑꯗꯨꯒ ꯑꯩꯈꯣꯏ ꯍꯤꯗꯥꯛ ꯔꯦꯃꯤꯗꯤꯌꯦꯜ ꯃꯦꯖꯔ ꯃꯌꯥꯝꯁꯨ ꯀꯥꯟꯅꯗꯦꯅ꯫ ꯑꯩꯅ ꯀꯣꯛ ꯆꯤꯛꯄꯗꯨꯗ ꯍꯤꯗꯥꯛꯇꯨꯗ ꯀꯣꯛ ꯆꯤꯛꯄ ꯃꯔꯝꯗꯨ ꯀꯩꯅꯣ ꯈꯪꯗꯅ ꯍꯤꯗꯥꯛ ꯑꯃ ꯊꯥꯀꯥꯟꯁꯤꯗ ꯀꯥꯟꯅꯗꯕ ꯌꯥꯎꯋꯤꯅ꯫ ꯁꯨꯃꯥꯏꯅ ꯇꯧꯕ ꯄꯣꯠꯁꯨ ꯌꯥꯝ ꯌꯥꯎꯔꯝꯒꯅꯤ ꯑꯩꯅ ꯈꯟꯕꯗ꯫ ꯑꯩꯈꯣꯏ ꯁꯤꯗ ꯀꯩꯅꯣ ꯇꯧ ꯀꯥꯟꯁꯤꯗ ꯌꯥꯝ ꯀꯟꯅ ꯀꯨꯞꯅ ꯁ꯭ꯇꯗꯤ ꯇꯧꯕ ꯄ꯭ꯔꯣꯕ꯭ꯂꯦꯝ ꯊꯣꯛ ꯀꯥꯟꯁꯤꯗ ꯉꯔꯥꯡ ꯅꯍꯥꯟꯃꯛꯇꯗ ꯀꯥꯞꯅꯔꯦ ꯍꯥꯏꯁꯦ, ꯍꯣꯏ, ꯃꯣꯏ ꯏꯟꯚꯦꯁꯇꯤꯒꯦꯠ ꯇꯧꯔꯤ ꯍꯥꯏꯔꯤ꯫ ꯀꯩꯗꯧꯕꯩ ꯊꯣꯛꯂꯛꯏꯅꯣ? ꯑꯗꯨ ꯀꯨꯏꯅ ꯅꯦꯝꯊꯔꯨ ꯀꯥꯟꯁꯤꯗ ꯑꯃꯨꯛ ꯑꯗꯣ ꯑꯁ꯭ꯋꯥꯏꯗ ꯊꯣꯛꯂꯛꯏꯁꯦ ꯀꯩꯗꯧꯕꯩꯅꯣ? ꯑꯇꯩ ꯑꯇꯩꯁꯨ ꯃꯀꯨꯞ ꯃꯀꯨꯞ, ꯍꯥꯏꯗꯤ ꯅꯥꯀꯟ ꯅꯥꯀꯟ ꯃꯆꯤꯠ ꯃꯆꯤꯠ ꯊꯣꯛꯂꯛꯏꯁꯤ ꯂꯣꯀꯦꯜ ꯏꯁꯨꯔꯥ ꯅꯠꯇ꯭ꯔꯒ ꯑꯩꯈꯣꯏ ꯂꯥꯔꯖꯔ ꯏꯁꯨ, ꯉꯁꯥꯏꯒꯤ ꯁꯦꯄꯔꯦꯠ ꯑꯦꯗꯃꯤꯅꯤꯁꯇ꯭ꯔꯦꯁꯟꯒ ꯍꯥꯏꯕꯁꯤꯒꯤ ꯏꯁꯨꯔꯥ? ꯑꯁꯤ ꯅꯠꯂꯝꯗꯕꯁꯨ ꯌꯥꯏꯑꯕ꯫ ꯈꯠꯅ ꯀꯥꯟꯁꯤꯗ ꯍꯥꯟꯅ ꯅꯨꯡꯁꯤꯅꯗꯕ ꯀꯥꯡꯕꯨ, ꯂꯃꯟ ꯁꯤꯡꯅꯕ ꯀꯥꯡꯕꯨ ꯑꯣꯏꯔꯝꯕꯁꯨ ꯌꯥꯏ꯫ ꯑꯗꯒꯤ ꯁꯨꯝ ꯃꯌꯥꯝꯁꯤ ꯀꯨꯞꯅ ꯊꯤꯖꯤꯜꯂꯀꯥꯟꯁꯤꯗ ꯁꯣꯂꯨꯁꯟꯁꯤ ꯄꯨꯔꯛꯀꯗꯧꯅꯤ꯫ ꯍꯥꯏꯗꯤ ꯂꯣꯀꯦꯜ ꯏꯁꯨꯒꯤ ꯂꯣꯀꯦꯜ ꯁꯦꯇꯜ ꯇꯧ ꯇꯥꯔꯦ꯫ ꯂꯥꯔꯖꯔ ꯏꯁꯨꯗꯨꯒꯅ ꯂꯥꯔꯖꯔ ꯏꯁꯨꯁꯤ ꯀꯃꯥꯏꯅ ꯁꯦꯇꯜ ꯇꯧꯕ ꯍꯥꯏꯁꯦ ꯑꯃꯨꯛ ꯊꯦꯡꯅ ꯇꯥꯔꯦꯅ꯫ ꯁꯨꯃꯥꯏꯅ ꯇꯧꯕ ꯀꯥꯟꯁꯦ ꯑꯩꯈꯣꯏ ꯈꯤꯇꯪ ꯀꯨꯞꯅ ꯌꯦꯡꯁꯤꯟꯕ ꯑꯃ ꯆꯪꯉꯤ꯫ ꯑꯗꯨꯒ ꯑꯩꯈꯣꯏꯅ ꯌꯦꯡꯀꯥꯟꯁꯤꯗ ꯑꯩꯈꯣꯏꯅ ꯁꯤ ꯄ꯭ꯔꯣꯕ꯭ꯂꯦꯝꯁꯤ ꯁꯣꯜꯕ ꯇꯧ ꯀꯥꯟꯁꯤꯗ ꯑꯩꯈꯣꯏꯒꯤ ꯑꯟꯗꯔꯁꯇꯦꯟ ꯇꯧꯔ ꯃꯤ ꯃꯁꯛ ꯎꯅꯕ, ꯃꯁꯛ ꯎꯅꯕ ꯍꯥꯏꯁꯤ ꯀꯩꯅꯣ ꯅꯠꯇꯦꯀꯣ, ꯋꯥꯈꯜꯁꯤ ꯀꯔꯤꯅꯣ ꯈꯟꯃꯤꯟꯅꯩ, ꯑꯁꯣꯝꯅ ꯈꯜꯂꯤꯁꯤ ꯀꯔꯤꯅꯣ, ꯁꯣꯝꯅ ꯈꯜꯂꯤꯁꯤꯅ ꯀꯔꯤꯅꯣ, ꯁꯤ ꯄꯥꯎꯁꯤ ꯐꯥꯎꯅꯕ ꯑꯃ ꯆꯪꯉꯦꯕ꯫ ꯁꯤ ꯐꯥꯎꯅꯗꯅ ꯁꯨꯝ ꯅꯥꯀꯟ ꯅꯥꯀꯟꯗ ꯆꯩꯅ ꯆꯩꯅ ꯂꯩꯀꯥꯟꯁꯤꯗ ꯄ꯭ꯔꯣꯕ꯭ꯂꯦꯝꯁꯤ ꯂꯣꯏꯁꯤꯟ ꯌꯥꯔꯣꯏꯕ꯫ ꯂꯣꯏꯁꯤꯟꯅꯕꯒꯤ ꯍꯥꯏꯁꯦ ꯑꯩꯈꯣꯏ ꯁꯛ ꯎꯅꯕ, ꯅꯦꯒꯣꯁꯤꯌꯦꯁꯟ ꯍꯧꯕ꯫ ꯅꯦꯒꯣꯁꯤꯌꯦꯁꯟ ꯍꯥꯏꯁꯦ ꯑꯩꯈꯣꯏ ꯄꯤꯁ ꯄꯣꯔꯛꯑꯦ ꯍꯥꯏꯕ ꯅꯠꯇꯦ꯫ ꯅꯦꯒꯣꯁꯤꯌꯦꯁꯟꯁꯤꯗ ꯀꯔꯤꯗꯅꯣ ꯌꯥꯅꯗ꯭ꯔꯤꯁꯦ ꯍꯥꯏꯁꯦ, ꯁꯤ ꯑꯩꯈꯣꯏ ꯉꯁꯥꯏꯒꯤ ꯂꯣꯀꯦꯜ ꯏꯁꯨꯔꯥ ꯅꯠꯇ꯭ꯔꯒ ꯂꯥꯔꯖꯔ ꯏꯁꯨ, ꯄꯣꯂꯤꯇꯤꯀꯦꯜ ꯏꯁꯨꯗꯨꯔꯥ? ꯄꯣꯂꯤꯇꯤꯀꯦꯜ ꯏꯁꯨ ꯑꯣꯏꯔꯒꯗꯤ ꯑꯇꯣꯞꯄ ꯗꯥꯏꯃꯦꯟꯁꯟ ꯑꯃ ꯆꯠ ꯇꯥꯔꯦ ꯋꯥꯔꯤꯗꯣ꯫ ꯅꯠꯇꯕꯤ ꯂꯣꯀꯦꯜ ꯏꯁꯨꯅꯤ ꯁꯤꯗꯤ, ꯑꯩꯈꯣꯏꯅ ꯁꯦ ꯂꯩꯉꯣꯏ ꯀꯣꯠꯄꯒꯤ ꯃꯐꯝ ꯌꯥꯝ ꯈꯜꯂꯦ, ꯑꯩꯈꯣꯏ ꯀꯣꯠꯐꯝꯗ ꯃꯣꯏ ꯀꯣꯠ ꯂꯩꯔꯦ ꯀꯥꯏ ꯍꯥꯏꯕꯒꯤ ꯋꯥꯈꯜ ꯑꯗꯨꯃꯥꯏꯅ ꯇꯧꯅ ꯂꯣꯀꯦꯜ ꯏꯁꯨ ꯑꯣꯏꯔꯝꯃꯒꯗꯤ ꯑꯗꯨꯒꯤ ꯁꯦꯇꯜ ꯇꯧꯕꯒꯤ ꯃꯑꯣꯡ ꯑꯃ ꯈꯦꯠꯅꯩꯗꯅ꯫ ꯁꯤꯒꯨꯝꯕ ꯃꯌꯥꯝꯒꯁꯦ ꯈꯔ ꯌꯦꯡꯕ ꯑꯃ ꯆꯪꯉꯦ꯫ ꯑꯗꯨꯒ ꯑꯩꯈꯣꯏ ꯑꯍꯥꯟꯕ ꯍꯧꯕ ꯑꯣꯏꯅ ꯁꯤ ꯑꯩꯈꯣꯏꯒꯤ ꯋꯥꯔꯤꯁꯤ ꯍꯥꯏꯔꯀꯥꯟꯁꯤꯗ ꯑꯩꯈꯣꯏꯒꯤ ꯄꯤꯁ ꯇꯤꯝ ꯀꯥꯏꯅ ꯇꯧꯔꯤ ꯁꯨꯃꯥꯏꯅ ꯍꯦꯛꯇ ꯐꯣꯔꯃꯦꯜꯂꯤ ꯑꯣꯐꯤꯁꯤꯌꯦꯜꯂꯤ ꯇꯧꯕ ꯃꯍꯨꯠꯇ ꯑꯟꯑꯣꯐꯤꯁꯤꯌꯦꯜꯂꯤ ꯃꯣꯏꯅꯁꯨ ꯍꯥꯏꯔꯀꯥꯟꯁꯤꯗ ꯇ꯭ꯔꯦꯛ 2 ꯅꯦꯒꯣꯁꯤꯌꯦꯁꯟ ꯃꯌꯥꯝꯁꯦ ꯃꯆꯥ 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 ꯇꯧꯕ ꯃꯌꯥꯝꯁꯤ, ꯁꯤꯁꯦ ꯌꯥꯝ ꯑꯥꯌꯔꯂꯦꯟꯗꯒꯤ ꯍꯥꯟꯅ ꯐꯖꯅ ꯏꯐꯦꯛꯇꯤꯞ ꯑꯣꯏꯅ ꯇꯧꯈꯤꯁꯤ꯫ ꯑꯩꯈꯣꯏ ꯖꯦꯔꯤ ꯑꯦꯗꯝꯁꯅ ꯇꯧꯔꯒ ꯍꯧꯗꯣꯛꯈꯤꯁꯦ ꯇ꯭ꯔꯦꯛ 2 ꯅꯦꯒꯣꯁꯤꯌꯦꯁꯟ ꯃꯆꯥ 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 ꯃꯆꯥ, ꯑꯣꯖꯥ ꯃꯁꯦꯟ ꯎꯅꯍꯟꯕ, ꯑꯗꯒꯤ ꯁꯥꯇ꯭ꯔ ꯃꯁꯦꯟ ꯎꯅꯍꯟꯕ, ꯑꯗꯒꯤ ꯖꯔꯅꯦꯂꯤꯁ ꯃꯁꯦꯟ ꯎꯅꯍꯟꯕ ꯇꯧꯔꯀꯥꯟꯗ ꯄꯥꯎꯁꯤ ꯀꯩꯅꯣ, ꯑꯦ ꯁꯤꯗꯤ ꯑꯗꯨ ꯑꯣꯏꯔꯦꯅ ꯍꯥꯏꯕ, ꯑꯩꯈꯣꯏꯅ ꯈꯟꯅ ꯀꯥꯟꯁꯤ ꯌꯥꯝ ꯀꯟꯅ ꯃꯨꯛꯅꯔꯕ ꯃꯌꯥꯝꯁꯦ, ꯑꯦ ꯑꯗꯨ ꯑꯣꯏꯔꯦ, ꯑꯗꯨꯗꯤ ꯏꯂꯥꯏ ꯂꯥꯏ ꯍꯥꯏꯅ ꯀꯥꯏ ꯈꯟꯕꯁꯨ ꯌꯥꯎꯔꯝꯒꯅꯤ ꯑꯩꯈꯣꯏ ꯇꯧꯔꯤꯁꯤꯗꯁꯨ꯫ ꯑꯗꯣ ꯁꯤ ꯇꯞ ꯇꯞꯅ ꯅꯥꯀꯟ ꯅꯥꯀꯟꯗꯒꯤ ꯇꯞ ꯇꯞꯅ ꯇꯥꯏꯁꯟꯕ ꯍꯧꯔꯀꯥꯟꯁꯤꯗ, ꯑꯗꯣ ꯄꯨꯂꯞꯀꯤ ꯑꯣꯏꯅꯁꯨ ꯑꯩꯈꯣꯏꯅ ꯇꯧꯔꯀꯥꯟꯁꯤꯗ, ꯂꯥꯟ ꯇꯧꯔꯀꯥꯟꯁꯤꯗ ꯃꯤ ꯍꯥꯠꯂꯝꯃꯦ, ꯑꯗꯒꯤ ꯅꯨꯡꯁꯤꯗꯕꯁꯤꯁꯨ ꯁ꯭ꯄ꯭ꯔꯦꯗ ꯇꯧꯋꯤꯅ꯫ ꯅꯨꯡꯁꯤ ꯑꯃ ꯅꯥꯀꯟ ꯑꯃ ꯑꯩꯈꯣꯏ ꯇꯧꯅꯤ ꯍꯥꯏꯕꯒꯤ ꯂꯃꯟ ꯈꯨꯝꯅꯕꯒꯤ ꯄꯣꯠ ꯂꯩ꯫ ꯑꯗꯨꯒꯤ ꯃꯊꯛꯇ ꯑꯩꯈꯣꯏꯅ ꯈꯤꯇꯪ ꯒꯨꯗꯋꯤꯜꯁꯤꯁꯨ, ꯑꯩꯅ ꯑꯐꯕ ꯇꯧꯔꯦ, ꯍꯦ, ꯃꯣꯏ ꯀꯟꯕꯤꯔꯛꯏ ꯍꯥꯏ ꯀꯥꯟꯁꯤꯗ, ꯑꯁꯣꯝ ꯅꯥꯀꯟ, ꯑꯦ, ꯑꯗꯨꯗꯤ ꯑꯩꯈꯣꯏꯁꯨ ꯀꯟꯕꯤꯁꯤ ꯀꯥꯏ, ꯅꯠꯇ꯭ꯔꯒꯅ ꯑꯩꯈꯣꯏꯒꯤ ꯀꯩꯅꯣꯗ, ꯑꯦꯕ꯭ꯔꯤꯗꯦ ꯄꯥꯔꯂꯦꯟꯁ ꯍꯥꯏꯔ ꯀꯥꯟꯁꯤꯗ ꯑꯩꯈꯣꯏꯒꯤ ꯑꯁꯨꯝ ꯂꯥꯎꯅꯗꯅ ꯂꯩꯀꯥꯏ ꯃꯁꯦꯟ, ꯌꯨꯝꯊꯪꯅꯕ ꯃꯁꯦꯟ ꯂꯥꯎꯅꯔ ꯂꯩꯀꯥꯟꯁꯤꯗ, ꯑꯦ, ꯃꯣꯏꯅ ꯑꯩꯈꯣꯏ ꯀꯩꯅꯣꯗꯤ ꯁꯃꯟ ꯊꯨꯔꯛꯑꯦ, ꯑꯩꯈꯣꯏ ꯃꯣꯏ ꯊꯨꯔꯛꯀꯅꯤ ꯇꯧꯕ ꯃꯍꯨꯠꯇ ꯏꯟꯁꯥꯡ ꯂꯥꯟꯅꯕ ꯍꯧ ꯀꯥꯟꯁꯤꯗ ꯀꯩꯅꯣ ꯇꯞꯊꯩꯗꯅ꯫ ꯑꯗꯨꯃꯥꯏꯅ ꯇꯧꯗꯅ ꯒꯨꯗꯋꯤꯜꯁꯤꯁꯨ ꯁ꯭ꯄ꯭ꯔꯦꯗ ꯇꯧꯋꯦꯕ꯫ ꯑꯗꯣ ꯒꯨꯗꯋꯤꯜꯁꯤ ꯁ꯭ꯄ꯭ꯔꯦꯗ ꯇꯧꯅꯕ ꯃꯑꯣꯡꯁꯦ, ꯒꯨꯗꯋꯤꯜꯁꯤ ꯀꯥꯏꯗ ꯍꯧꯁꯤꯒꯦ ꯍꯥꯏꯕꯁꯤ ꯈꯟꯕ ꯑꯃ ꯆꯪꯉꯦ꯫ ꯉꯁꯥꯏꯒꯤ ꯑꯦꯅꯤꯃꯤꯇꯤꯗꯨ ꯉꯥꯛꯇ ꯁ꯭ꯄ꯭ꯔꯦꯗ ꯇꯧꯕ ꯃꯍꯨꯠꯇ ꯒꯨꯗꯋꯤꯜꯁꯤ ꯀꯃꯥꯏꯅ ꯁ꯭ꯄ꯭ꯔꯦꯗ ꯇꯧꯃꯤꯟꯅꯁꯤꯒꯦ ꯍꯥꯏꯁꯦ ꯑꯩꯈꯣꯏꯅ ꯑꯗꯣ ꯀꯗꯥꯏꯗ ꯍꯧꯗꯣꯛꯁꯤꯒꯦ ꯍꯥꯏꯁꯦ ꯀꯥꯏ ꯍꯥꯏꯕ ꯄꯣꯠꯁꯦ꯫ ꯒꯨꯗꯋꯤꯜ ꯍꯥꯏꯁꯦ ꯀꯃꯥꯏꯅ ꯍꯧꯗꯣꯛꯇꯣꯏꯅꯣ? ꯍꯦꯛꯇ ꯈꯨꯗꯛꯇ ꯇꯧꯍꯧ ꯌꯥꯄꯣꯟꯇꯦ꯫ ꯌꯦꯡꯅ ꯂꯩꯀꯥꯟꯗ ꯏꯟꯁꯥꯡ ꯂꯥꯟꯅ ꯌꯥꯄꯣꯟꯇꯦ꯫ ꯑꯗꯨ ꯑꯣꯏꯁꯨ ꯇꯞ ꯇꯞꯅ ꯀꯃꯥꯏꯅ ꯇꯧꯔ ꯀꯗꯥꯏꯗ ꯍꯧꯔꯒ ꯐꯅꯤ? ꯁꯤꯒꯤꯁꯤ ꯈꯟꯅꯔꯤꯁꯤ ꯈꯟꯅꯗꯕ ꯌꯥꯕ ꯃꯐꯝꯁꯦ ꯌꯥꯝ ꯌꯥꯎꯔꯝꯒꯅꯤ꯫ ꯑꯗꯣ ꯈꯟꯅꯗꯕ ꯌꯥꯕ ꯃꯐꯝꯁꯤꯡꯁꯦ ꯍꯥꯟꯅ ꯈꯟꯗꯣꯛꯅꯁꯤ, ꯑꯗꯨꯒ ꯁꯤ ꯃꯌꯥꯝꯁꯤ ꯂꯧꯊꯣꯛꯑꯀꯥꯟꯗ ꯑꯆꯧꯕ ꯏꯁꯨꯁꯤꯡꯁꯤꯅ ꯀꯔꯤꯅꯣ? ꯑꯆꯧꯕ ꯏꯁꯨꯁꯤꯡꯁꯤꯁꯨ ꯁꯦꯇꯜꯃꯦꯟꯁꯤ ꯀꯗꯥꯏ ꯐꯥꯎ ꯌꯥꯏ, ꯀꯃꯥꯏꯅ ꯇꯧꯕ ꯌꯥꯅꯤ ꯀꯥꯏꯁꯤ ꯈꯟꯅꯔꯀꯥꯟꯁꯤꯗ ꯊꯣꯛꯂꯛꯀꯗꯧꯅꯦꯕ꯫ ꯁꯤꯒꯤ ꯄꯣꯠꯁꯤ ꯁꯨꯡꯌꯥꯎ ꯌꯥꯎꯗꯕꯤꯗ ꯑꯩꯈꯣꯏ ꯄꯤꯁ ꯀꯃꯤꯇꯤ ꯑꯃ ꯁꯦꯝꯃꯦ, ꯁꯤꯅ ꯂꯣꯏ ꯂꯣꯏꯔꯦ ꯀꯥꯏ ꯁꯨꯡꯌꯥ ꯌꯥꯔꯣꯏ꯫ ꯁꯤ ꯇꯧ ꯀꯥꯟꯁꯤꯗꯕ꯫ ꯑꯗꯣ ꯍꯧꯖꯤꯛꯀꯤ ꯀꯩꯅꯣꯁꯤ ꯑꯩꯈꯣꯏꯒꯤ ꯏꯟꯚꯦꯁꯇꯤꯒꯦꯁꯟꯁꯨ ꯑꯩꯈꯣꯏꯒꯤ ꯀꯩꯅꯣ ꯑꯃꯁꯨ ꯀꯃꯤꯇꯤ ꯑꯃꯁꯨ ꯁꯦꯝꯗꯅ ꯑꯩꯈꯣꯏꯒꯤ ꯊꯤꯔꯤꯀꯣ, ꯁꯤ ꯐꯦꯛ ꯐꯥꯏꯟꯗꯤꯡ ꯀꯃꯤꯇꯤ ꯑꯃꯁꯨ ꯁꯦꯝꯅ ꯇꯧꯔꯤ꯫ ꯁꯤ ꯃꯇꯝ ꯃꯊꯛꯇꯁꯨ ꯑꯃꯨꯛ ꯃꯣꯏꯅꯁꯨ ꯂꯣꯏ ꯎꯗ꯭ꯔꯕ ꯌꯥꯎꯒꯦ꯫ ꯀꯩꯅꯣꯗ ꯃꯣꯏꯁꯨ ꯆꯥꯎꯔꯞꯅ ꯃꯣꯏꯗꯤ ꯌꯦꯡꯗꯣꯏꯅꯤ, FIR ꯃꯌꯥꯝ ꯄꯥꯟꯅꯗꯣꯏꯅꯤ꯫ ꯁꯤ ꯅꯠꯇꯕꯤꯗ ꯑꯩꯈꯣꯏꯒꯤ ꯂꯣꯀꯦꯜ ꯂꯦꯚꯦꯜꯗꯁꯨ ꯀꯩ ꯀꯩ ꯅꯨꯡꯉꯥꯏꯅꯗꯕ ꯂꯩ ꯍꯥꯏꯕꯁꯤ, ꯀꯩꯅꯣꯗ ꯈꯠꯅꯕ ꯍꯥꯏꯁꯦ ꯑꯩꯈꯣꯏꯅ ꯁꯨꯝ ꯔꯤꯂꯤꯐ ꯀꯦꯝꯞ ꯆꯠꯂ ꯆꯠꯂ ꯌꯦꯡ ꯀꯥꯟꯁꯤꯗ ꯂꯣꯀꯦꯜ ꯂꯦꯚꯦꯜꯗ ꯈꯠꯅꯔꯝꯗꯕꯁꯨ ꯌꯥꯎꯋꯤ, ꯃꯄꯥꯟ ꯂꯥꯛꯑ ꯇꯧꯔꯕꯅꯤ ꯍꯥꯏꯕ ꯄꯣꯠꯁꯨ ꯌꯥꯝ ꯌꯥꯎꯋꯤ꯫ ꯁꯤ ꯄꯣꯠꯁꯤꯔꯕ ꯃꯄꯥꯟꯗꯒꯤ ꯆꯪꯁꯤꯜꯂꯛꯑꯦ, ꯋꯥꯔꯅꯤꯡ ꯇꯧꯅꯕꯁꯨ ꯌꯥꯎꯋꯤ꯫ ꯑꯩꯅ ꯁꯨꯝ ꯃꯐꯝꯒꯗꯤ ꯍꯥꯏꯖꯔꯣꯏ꯫ ꯑꯗꯨꯒ ꯁꯤꯗꯩꯗ "ꯍꯟꯗꯛꯇꯤ ꯌꯥꯔꯣꯏ, ꯆꯠꯍꯧꯔꯣ" ꯍꯥꯏ, ꯀꯩꯅꯣ, ꯃꯣꯏ ꯑꯁꯨꯝ ꯂꯥꯛꯑ ꯁꯤ ꯈꯨꯟ ꯄꯨꯂꯞ ꯂꯩꯁꯟꯅꯔꯦ ꯀ ꯍꯥꯏꯕꯒꯤ ꯄꯣꯠꯁꯦ ꯄꯥꯎꯁꯨ ꯑꯗꯨꯝ ꯐꯥꯎꯅ, ꯃꯣꯏ ꯍꯥꯟꯅ ꯇꯤꯟꯅ ꯂꯩꯕ, ꯊꯪꯅ ꯊꯪꯅ ꯇꯥꯃꯤꯟꯅꯕ ꯀꯥꯡꯕꯨꯗꯨ ꯊꯪꯅ ꯊꯪꯅ ꯂꯩꯕ, ꯀꯔꯕꯥꯔ ꯇꯧꯃꯤꯟꯅꯕ ꯐꯥꯎ ꯌꯥꯎꯔꯝꯃꯤꯅꯤ꯫ ꯑꯗꯨꯃꯥꯏꯅ ꯋꯥꯔꯅꯤꯡ ꯐꯥꯎ ꯇꯧꯅꯔꯤꯅꯦꯕ꯫ ꯁꯨꯝꯕ ꯃꯌꯥꯝꯁꯤ ꯑꯩꯈꯣꯏ ꯒꯨꯗꯋꯤꯜꯒꯤ ꯑꯦꯡꯒꯜ ꯃꯌꯥꯝ ꯊꯤꯀꯥꯟꯗ ꯁꯨꯝꯕ ꯃꯌꯥꯝꯁꯤ ꯍꯥꯟꯅ ꯀꯩꯀꯩ ꯂꯩꯔꯝꯕ ꯒꯨꯗꯋꯤꯜ ꯃꯌꯥꯝꯁꯤ, ꯑꯗꯨꯒ ꯑꯩꯈꯣꯏ ꯍꯥꯟꯅ ꯀꯩꯀꯩ ꯂꯩꯔꯝꯕ ꯑꯐꯕ ꯃꯔꯤ ꯃꯌꯥꯝꯁꯤ ꯀꯥꯏ ꯀꯥꯏ ꯂꯩꯔꯝꯒꯦ, ꯑꯗꯨꯒ ꯃꯌꯥꯝꯁꯤ ꯎꯅꯔꯀꯥꯟꯗ, ꯄꯥꯎ ꯐꯥꯎꯅꯔꯀꯥꯟꯗ ꯏꯂꯥꯏ ꯂꯥꯏꯅ ꯁꯣꯜꯕ ꯇꯧꯕ ꯄ꯭ꯔꯣꯕ꯭ꯂꯦꯝꯁꯨ ꯌꯥꯎꯔꯤꯕ꯭ꯔꯥ, ꯑꯗꯨꯒ ꯑꯗꯨꯒꯤ ꯍꯦꯟꯅ ꯂꯨꯕ ꯂꯣꯏꯔꯝꯒꯅ ꯑꯗꯨꯒꯤꯁꯨ ꯄ꯭ꯔꯣꯕ꯭ꯂꯦꯝ ꯁꯣꯂꯨꯁꯟꯗꯣ ꯑꯇꯣꯞꯄ ꯄꯨꯊꯣꯛ ꯇꯥꯔꯦ꯫ ꯁꯤ ꯃꯌꯥꯝꯁꯤ ꯑꯃꯨꯛꯇꯪ ꯈꯤꯇꯪ ꯁꯦꯒ꯭ꯔꯤꯒꯦꯠ ꯇꯧꯔꯒ ꯂꯦꯚꯦꯜ ꯈꯨꯗꯤꯡꯃꯛꯇꯒꯤ ꯍꯣꯠꯅꯕꯁꯤ ꯆꯪꯉꯦꯕ ꯁꯨꯝ꯫ ꯑꯗ ꯁꯤꯒꯤ ꯚꯤꯖꯟꯁꯤ ꯌꯥꯎꯔ ꯑꯩꯈꯣꯏꯗꯤ, ꯑꯩꯈꯣꯏꯅ ꯃꯌꯥꯝꯁꯨ ꯍꯥꯏꯅ ꯀꯥꯟꯗ out of the box thinking, ꯑꯩꯈꯣꯏ ꯕꯣꯛꯁ ꯃꯅꯨꯡꯗ ꯂꯩꯔꯀꯥꯟꯁꯤꯗ ꯎꯕꯁꯤ ꯕꯣꯛꯁ ꯃꯅꯨꯡꯗ ꯎꯔꯦꯅ ꯎꯗꯦꯅ꯫ ꯕꯣꯛꯁ ꯃꯄꯥꯟ ꯊꯣꯛꯑ ꯑꯃꯨꯛ ꯌꯦꯡꯀꯥꯟꯁꯤꯗ ꯁꯤꯗꯤ ꯂꯩꯅꯦ, ꯊꯥꯞꯂꯝ ꯌꯦꯡꯀꯥꯟꯁꯤꯗ ꯎꯔꯛꯄ ꯄꯣꯠꯁꯨ ꯌꯥꯎꯔꯛꯀꯅꯦꯕ꯫ ꯑꯗꯨꯅ ꯑꯩꯈꯣꯏꯅ ꯀꯃꯥꯏꯅ ꯇꯧꯗꯅ ꯅꯍꯥꯟꯈꯩ ꯎꯍꯧꯗꯕ ꯄꯣꯠ ꯂꯩꯕ꯭ꯔꯥ ꯍꯥꯏꯁꯤ ꯌꯦꯡꯕꯁꯦ, ꯁꯤꯗꯩꯁꯤꯗ ꯑꯩꯈꯣꯏ ꯈꯤꯇꯪ ꯃꯤꯠꯌꯦꯡ ꯊꯥꯞꯂꯞꯅ ꯌꯦꯡꯕ ꯑꯃ ꯆꯪꯉꯦ꯫ ꯃꯇꯥꯡ ꯃꯔꯛ ꯃꯔꯛꯇ ꯆꯪꯕ ꯌꯥꯎꯋꯦꯕ꯫ ꯑꯗꯣ ꯁꯤꯒꯤ ꯄꯣꯠꯁꯤ ꯑꯩꯈꯣꯏꯗ ꯌꯥꯝ ꯋꯥꯠꯄ꯭ꯔꯥ ꯍꯥꯏꯅ ꯈꯜꯂꯦ꯫ ꯑꯗꯣ ꯁꯤꯒꯤꯁꯤ ꯍꯧꯗꯣꯛꯅꯕ ꯀꯩꯅꯣ, ꯆꯍꯤ ꯑꯃ ꯍꯥꯏꯁꯤ ꯁꯤ ꯑꯌꯥꯝꯕ ꯄꯣꯠꯅꯤ꯫ ꯑꯗꯨꯒ ꯑꯩꯈꯣꯏꯅ ꯁꯨꯝ ꯁ꯭ꯋꯥꯏꯗ ꯅꯩꯅꯕ ꯋꯥꯅꯤ꯫ ꯑꯗ ꯔꯤꯂꯤꯐ ꯀꯦꯝꯞꯇ ꯂꯩꯔꯤ ꯀꯥꯡꯕꯨ ꯃꯣꯏꯅ ꯋꯥꯔꯝꯗꯣꯏꯕ, ꯑꯗꯒꯤ ꯃꯣꯏꯒꯤ ꯋꯥꯕꯁꯤꯗ ꯑꯩꯈꯣꯏꯒꯤ ꯅꯣꯡꯃꯒꯤ ꯆꯥꯅ ꯊꯛꯅꯕ ꯋꯥꯠꯇ꯭ꯔꯒꯁꯨ ꯏꯆꯥ ꯏꯁꯨ ꯀꯩꯗꯧꯕ, ꯂꯥꯏꯔꯤꯛ ꯂꯥꯏꯁꯨ ꯇꯝꯍꯧꯗ꯭ꯔꯦ ꯀꯩꯗꯧꯕ, ꯀꯩꯅꯣ, ꯐ꯭ꯌꯨꯆꯔ ꯍꯥꯏꯁꯤꯗꯤ ꯆꯍꯤ ꯑꯃꯒꯤ ꯅꯠꯇꯦ, ꯑꯅꯤ ꯅꯠꯇꯦ, ꯆꯍꯤ ꯑꯥ ꯐꯥꯎ ꯆꯠꯈꯤꯗꯣꯏꯅꯤ꯫ ꯆꯠꯀꯥꯟꯁꯤꯗ ꯃꯆꯥ ꯃꯁꯨ ꯃꯌꯥꯝꯗꯣ ꯂꯥꯏꯔꯤꯛ ꯁꯦꯝꯍꯧꯗꯕ ꯈꯣꯠꯍꯧꯗꯕ ꯌꯥꯎ, ꯁꯦꯝꯖꯅꯤꯡꯕ ꯃꯌꯥꯝꯗꯣ ꯅꯪꯍꯧꯗꯕ, ꯑꯗꯨꯒ ꯌꯨꯝ ꯑꯃ ꯂꯩꯇꯥꯅ ꯄꯥꯟꯗ ꯀꯥꯟꯁꯤꯗ ꯀꯥꯏꯊꯔꯛꯄꯁꯤꯗꯤ ꯃꯣꯏꯗꯤ ꯌꯥꯝ ꯊꯤꯅ ꯆꯥꯎꯅ ꯀꯥꯏꯔꯤꯅꯦꯕ꯫ ꯑꯗꯨꯅ ꯀꯃꯥꯏꯅ ꯇꯧꯗꯅ ꯁꯤꯒꯤ ꯄꯣꯠꯁꯤ ꯀꯣꯛꯍꯟꯗꯒꯦ? ꯔꯤꯂꯤꯐ ꯃꯦꯇꯔꯤꯌꯦꯜ ꯃꯌꯥꯝꯒꯤ ꯋꯥ ꯅꯠꯇꯕꯤꯗ ꯑꯩꯈꯣꯏꯒꯤ ꯃꯄꯥꯟ ꯔꯤꯂꯤꯐ ꯀꯦꯝꯞꯇ ꯂꯩ ꯃꯌꯥꯝꯁꯤꯒꯤ ꯍꯥꯟꯅ ꯍꯧꯒꯦ ꯍꯥꯏꯔꯒꯅꯀꯣ, ꯅꯥꯀꯟ ꯑꯅꯤꯃꯛꯀꯤ ꯍꯥꯏꯇꯥꯔꯦ, ꯅꯥꯀꯟ ꯑꯅꯤꯃꯛꯇ ꯂꯩꯅꯔꯝꯒꯅꯤ ꯂꯣꯏꯅꯃꯛ ꯔꯤꯂꯤꯐ ꯀꯦꯝꯞꯇ꯫ ꯃꯣꯏ ꯃꯌꯥꯝꯁꯤꯒꯤ ꯀꯃꯥꯏꯅ ꯇꯧꯗꯅ ꯂꯩꯇꯥꯅ ꯂꯩꯍꯟꯗꯒꯦ? ꯂꯣꯏꯔꯀꯥꯟꯁꯤꯗ ꯅꯦꯒꯣꯁꯤꯌꯦꯁꯟ ꯇꯧꯕ, ꯁꯥꯟꯇꯤ ꯄꯨꯔꯛꯅꯕ ꯍꯣꯠꯅꯕꯗꯣ ꯍꯣꯠꯅꯃꯤꯟꯅꯔꯁꯤ꯫ ꯑꯗꯨꯒ ꯃꯔꯛꯁꯤꯗꯅ ꯑꯩꯈꯣꯏꯒꯤ ꯁꯤꯗ ꯃꯌꯨꯝ ꯃꯀꯩ ꯃꯥꯡꯗꯅ, ꯁ꯭ꯄꯦꯁꯦꯜꯂꯤ ꯂꯥꯏꯔ ꯀꯥꯡꯕꯨꯁꯤꯡꯗ, ꯏꯅꯥꯛ ꯈꯨꯟ ꯀꯥꯡꯕꯨꯗꯕꯨꯗꯤ ꯃꯥꯏ ꯃꯥꯏ ꯊꯣꯛꯄ ꯑꯗꯨꯝ ꯃꯦꯅꯦꯖ ꯇꯧꯔꯝꯃꯅꯤ꯫ ꯃꯄꯥꯟ ꯆꯠꯂ ꯂꯩꯈꯤꯕꯅꯤ ꯈꯪꯗꯦ, ꯑꯗꯒꯤ ꯁ꯭ꯋꯥꯏꯗꯁꯨ ꯑꯗꯨꯝ ꯃꯥꯏ ꯃꯥꯏꯒꯤ ꯑꯇꯣꯞꯄ ꯑꯦꯀꯣꯃꯣꯗꯦꯁꯟ ꯊꯤꯅꯕꯅꯤ ꯈꯪꯗꯦ, ꯂꯩꯅꯔꯝꯒꯅꯤ꯫ ꯑꯗꯨꯒ ꯂꯥꯏꯔ ꯀꯥꯡꯕꯨ ꯃꯌꯥꯝꯗ ꯌꯥꯝ ꯋꯥꯅ ꯋꯥꯅ ꯂꯩꯕ ꯃꯌꯥꯝ, ꯋꯥꯅ ꯂꯩꯕ ꯃꯊꯛꯇ ꯀꯩꯗꯧꯗꯣꯏꯅꯣ ꯈꯪꯗꯕ, ꯀꯃꯥꯏꯅ ꯇꯧꯗꯣꯏꯅꯣ, ꯆꯍꯤ 5ꯒꯤ ꯃꯇꯨꯡꯗ ꯀꯩꯗꯧꯗꯣꯏꯅꯣ, ꯏꯆꯥꯁꯤꯡꯁꯨ ꯆꯥꯎꯁꯤꯜꯂꯛꯑꯅꯤ ꯀꯥꯏꯅ ꯈꯟꯕ ꯀꯥꯡꯕꯨꯁꯤꯡꯁꯨ ꯃꯣꯏꯁꯤꯡꯒꯤ ꯑꯋꯥ ꯑꯅꯥꯁꯤꯡꯗꯣ ꯑꯃꯨꯛꯇꯪ ꯑꯗꯩꯗ ꯀꯣꯛꯁꯦ ꯍꯥꯟꯅ ꯊꯥꯗꯔꯒ ꯃꯣꯏ ꯌꯦꯡꯗꯅ ꯑꯩꯈꯣꯏꯅ ꯈꯤꯇꯪ ꯆꯥꯎꯔꯞ, ꯑꯇꯤꯁꯤ ꯋꯥꯔꯤ ꯀꯣꯛꯅꯔꯁꯤ ꯃꯣꯏꯒꯤꯗ ꯍꯥꯏꯕꯒꯤ ꯐꯤꯕꯝ ꯐꯥꯎ ꯂꯥꯛꯅꯔꯁꯨ ꯌꯥꯏ꯫ ꯑꯩꯈꯣꯏꯅ ꯁꯤ ꯇꯧꯀꯥꯟꯁꯤꯗ ꯑꯩꯗꯤ ꯑꯗꯨ ꯐꯪꯗ ꯌꯥꯗꯦ ꯍꯥꯏꯔꯝꯗꯒꯤ ꯃꯣꯏꯁꯤꯡꯁꯤ ꯌꯦꯡꯗꯅ ꯁꯤꯐꯥꯎꯗꯤ ꯍꯟꯗꯣꯛꯅꯔꯁꯤ ꯀꯥꯏ ꯍꯥꯏꯕꯒꯤ ꯐꯤꯕꯝ ꯐꯥꯎ ꯇꯧꯕ ꯌꯥꯕ ꯃꯐꯝ ꯃꯇꯝ ꯑꯣꯏꯔꯕꯅꯤ꯫ ꯁꯤꯒꯤ ꯀꯨꯏꯁꯜꯂꯛꯀꯥꯟꯁꯤꯗꯅꯦꯕ꯫ ꯁꯤ ꯃꯌꯥꯝꯁꯤ ꯁꯨꯃꯥꯏꯅ ꯀꯣꯛꯁꯤ ꯁꯣꯝꯗ ꯊꯥꯗꯕꯁꯤ ꯌꯥꯝ ꯆꯨꯝꯒꯗ꯭ꯔꯥ ꯍꯥꯏꯅ ꯈꯜꯂꯦ ꯑꯩꯅ ꯁꯨꯝ ꯎꯖꯕꯗ꯫